ꯑꯁꯨꯛ ꯌꯥꯝꯅ ꯆꯥꯎꯈꯠꯂꯕ ꯃꯇꯝ ꯑꯁꯤꯗ ꯑꯩꯈꯣꯏꯅ ꯀꯔꯤ, ꯑꯩꯈꯣꯏꯒꯤ ꯆꯠꯅꯕ ꯂꯝꯕꯤ ꯐꯥꯎꯗ ꯌꯦꯡꯉꯨ, ꯆꯠꯅꯕ ꯂꯝꯕꯤ ꯐꯥꯎꯗ ꯌꯦꯡꯉꯨ꯫ ꯑꯗꯨ ꯏꯝꯐꯥꯜ ꯁꯍꯔ ꯍꯥꯏꯅ ꯍꯥꯏꯔꯤꯕ ꯃꯅꯤꯄꯨꯔ ꯀꯦꯄꯤꯇꯦꯜ ꯑꯩꯈꯣꯏꯒꯤ ꯃꯥꯏ ꯑꯣꯏꯔꯤꯕ ꯃꯇꯝꯁꯤ ꯀꯩꯗꯧꯔꯤ? ꯁꯍꯔ ꯑꯃꯒꯤ ꯆꯦꯟꯕ ꯃꯒꯨꯟꯗꯨ ꯆꯦꯜꯂꯤꯕ꯭ꯔꯥ? ꯗ꯭ꯔꯦꯅꯦꯖ, ꯑꯗꯒꯤ ꯔꯣꯗ, ꯑꯗꯒꯤ ꯑꯗꯨꯒꯤ ꯄꯨꯔꯥ ꯗꯝꯄꯤꯡ, ꯑꯗꯒꯤ ꯊꯥꯗꯐꯝ ꯑꯃꯣꯠ ꯑꯀꯥꯏ ꯃꯌꯥꯝ ꯄꯨꯝꯅꯃꯛ ꯂꯩꯔꯤꯕ, ꯂꯝ ꯈꯣꯞꯆꯤꯟꯕ, ꯌꯨꯝ ꯁꯥꯕ ꯃꯇꯝꯗꯁꯨ, ꯑꯗꯒꯤ ꯌꯨꯝ ꯁꯥꯕ ꯃꯇꯝꯗꯁꯨ ꯑꯩꯈꯣꯏ ꯏꯝꯐꯥꯜ ꯃ꯭ꯌꯨꯅꯤꯁꯤꯄꯥꯂꯤꯇꯤ ꯑꯩꯈꯣꯏꯒꯤ IMCꯗꯒꯤ, IMCꯅ ꯑꯩꯈꯣꯏꯒꯤ ꯃꯥꯒꯤ ꯑꯗꯨ ꯃꯉꯣꯟꯗꯒꯤ ꯂꯧꯒꯗꯕꯀꯣ꯫ ꯃꯌꯥꯝ ꯄꯨꯝꯅꯃꯛ ꯑꯩꯈꯣꯏꯒꯤ ꯕꯥꯏꯂꯣ, IMCꯒꯤ ꯕꯤꯜꯗꯤꯡ ꯕꯥꯏꯂꯣꯒꯤ ꯃꯇꯨꯡ ꯏꯟꯅ ꯌꯨꯝ ꯁꯥꯒꯗꯕꯅꯤ, ꯕꯤꯜꯗꯤꯡ ꯏꯟꯁꯄꯦꯛꯇꯔ ꯍꯥꯞꯀꯗꯕꯅꯤ꯫ ꯑꯗꯨ ꯕꯤꯜꯗꯤꯡ ꯌꯨꯝ ꯁꯥꯕ ꯃꯇꯝ ꯑꯗꯨꯗ ꯌꯨꯝꯒꯤ ꯃꯃꯥꯡꯗ ꯐꯨꯠ 10, ꯃꯈꯥꯗ ꯐꯨꯠ 4, 5, 5 ꯑꯗꯨ ꯇꯧ ꯂꯣꯏ ꯂꯩꯗꯣꯏꯅꯦꯕ꯫ ꯕꯤꯜꯗꯤꯡ ꯕꯥꯏꯂꯣꯗꯨ ꯉꯥꯛꯑꯒ ꯁꯥꯔꯦ, ꯀꯝꯄ꯭ꯂꯤꯁꯟ ꯁꯥꯔꯇꯤꯐꯤꯀꯦꯠ ꯄꯤꯔꯦ ꯍꯥꯏꯔꯕ ꯃꯇꯨꯡꯗ ꯃꯩꯒꯤ ꯁꯝꯕꯒꯤ ꯀꯅꯦꯛꯁꯟ ꯄꯤꯗꯣꯔꯤꯅꯤ꯫ ꯍꯥ? ꯏꯁꯤꯡꯒꯤ ꯄꯤꯗꯣꯔꯤꯕꯅꯤ꯫ ꯑꯗꯒꯤ ꯂꯣꯟ ꯂꯧꯕꯒꯤ ꯑꯗꯨꯗ ꯂꯧꯗꯣꯔꯤꯅꯤ꯫ ꯑꯗꯣ ꯉꯁꯤꯗꯤ IMCꯒꯤꯗꯤ ꯑꯩꯈꯣꯏ ꯕꯤꯜꯗꯤꯡ ꯕꯥꯏꯂꯣꯒꯤ ꯉꯥꯛꯅꯁꯨ ꯁꯥꯗꯦ, ꯇꯧꯅꯤꯡ ꯇꯧꯅꯤꯡꯕ ꯇꯧꯔꯦꯕ꯫ ꯑꯗꯨꯅꯗꯤ ꯑꯩꯈꯣꯏꯅ ꯈꯟꯕ ꯇꯥꯏ, ꯑꯩꯈꯣꯏ ꯉꯁꯤ ꯑꯩꯈꯣꯏ ꯍꯤꯡꯈ꯭ꯔꯅꯤ꯫ ꯑꯗꯨꯕꯨ ꯑꯩꯈꯣꯏꯒꯤ ꯇꯨꯡꯒꯤ ꯃꯤꯔꯣꯟꯒꯤꯗꯃꯛꯇ ꯑꯩꯈꯣꯏꯅ ꯈꯟꯕ ꯇꯥꯏ꯫ ꯑꯗꯣ ꯂꯩꯕꯥꯛ ꯑꯃꯗꯅꯦ ꯑꯩ ꯍꯥꯏꯖꯔꯤ, ꯒꯥꯔꯤ ꯃꯌꯥꯝ ꯑꯃ ꯑꯩꯈꯣꯏ ꯃꯇꯝ ꯆꯥꯗꯅ ꯒꯥꯔꯤ ꯃꯌꯥꯝ ꯑꯃ ꯑꯩꯈꯣꯏꯅ ꯑꯩꯈꯣꯏꯒꯤ ꯑꯦꯛꯁꯤꯗꯦꯟ, ꯑꯩꯈꯣꯏ ꯄ꯭ꯔꯣꯟ ꯑꯦꯛꯁꯤꯗꯦꯟ ꯊꯣꯛꯂꯛꯏꯕ, ꯃꯇꯝ ꯆꯥꯗꯅ ꯒꯥꯔꯤ ꯃꯌꯥꯝ ꯑꯃꯒꯤ ꯃꯥꯒꯤ ꯃꯄꯨꯟꯁꯤ ꯂꯣꯏꯁꯤꯜꯂꯛꯏꯕ ꯍꯥꯏꯁꯦ ꯂꯝꯕꯤ ꯊꯣꯡ ꯐꯕꯒꯤ ꯃꯈꯥ ꯑꯩꯈꯣꯏ ꯌꯥꯝꯅ ꯄꯣꯜꯂꯦꯕ꯫ ꯑꯗꯨ ꯄꯣꯜꯂꯦ꯫ ꯍꯧꯖꯤꯛ ꯍꯥꯏꯕꯤꯈꯤꯗꯨꯅ ꯑꯩꯈꯣꯏꯒꯤ ꯏꯕꯨꯡꯉꯣꯅ ꯍꯥꯏꯕꯗ ꯑꯩ ꯅꯣꯡꯃ ꯑꯩꯈꯣꯏꯒꯤ ꯑꯩꯅ ꯃꯣꯔꯦ ꯆꯠꯂꯤꯉꯩ ꯈꯣꯠꯂꯤꯉꯩ ꯃꯇꯝ, ꯐꯔ ꯃꯇꯝꯗ ꯃꯣꯔꯦꯗꯒꯤ ꯑꯩꯈꯣꯏꯒꯤ ꯁꯤ, ꯑꯩꯈꯣꯏꯒꯤ ꯁꯤ ꯃꯣꯔꯦ ꯂꯝꯕꯤ ꯑꯩꯈꯣꯏꯒꯤ ꯇ꯭ꯔꯥꯟꯁ ꯑꯦꯁꯤꯌꯥ ꯍꯥꯏꯋꯦꯒꯤ ꯇꯧꯔꯤꯁꯦ, ꯃꯁꯤ ꯑꯩꯈꯣꯏꯅ ꯑꯩ ꯂꯥꯛꯆꯕ ꯃꯇꯝ ꯅꯨꯡꯗꯥꯡꯗ ꯒꯥꯔꯤ ꯊꯧ ꯍꯩꯇꯦ, ꯏꯃꯥꯟꯅꯕꯒꯤ ꯒꯥꯔꯤ ꯐꯣꯔ ꯋꯤꯂꯔ ꯇꯣꯡ ꯂꯥꯛꯄ ꯃꯇꯝꯗ, ꯑꯁ, ꯑꯩꯁꯦ ꯑꯇꯣꯞꯄ ꯃꯤꯔꯩꯕꯥꯛ, ꯐꯣꯔꯦꯟ ꯀꯟꯇ꯭ꯔꯤ ꯆꯠꯄ ꯃꯥꯜꯂꯦꯕ꯫ ꯅꯨꯡꯁꯤꯌꯦꯕꯀꯣ꯫ ꯄꯥꯛ ꯉꯥꯛꯇꯅ ꯂꯦꯟꯒ ꯊꯥꯔꯤꯕ ꯃꯥꯒꯤ ꯔꯣꯗꯀꯤ ꯑꯣꯏꯔꯤꯕ ꯃꯑꯣꯡꯗꯨꯗꯤ, ꯑꯁ, ꯁꯤꯕꯨ ꯑꯩꯈꯣꯏꯒꯤ ꯂꯩꯕꯥꯛꯁꯦ ꯆꯥꯎꯈꯠꯂꯦꯀꯣ ꯀꯥꯏꯅ ꯈꯟꯖꯩꯌꯦꯕꯀꯣ꯫ ꯁꯨꯃꯥꯏꯅ ꯑꯩꯈꯣꯏꯅ ꯐꯥꯎꯋꯦꯕꯀꯣ꯫ ꯑꯣ, ꯁꯤꯗ, ꯑꯁ, ꯀꯥꯏꯅ ꯇꯧꯋꯦꯕꯀꯣ꯫ ꯁꯤ ꯀꯔꯤꯝꯇ ꯔꯣꯗꯀꯤ ꯌꯨ ꯇꯔꯟ ꯈꯪꯗꯦ, ꯑꯗꯒꯤ ꯂꯩꯒꯗꯕ ꯃꯦꯔꯤꯗꯤꯌꯥꯟ ꯂꯩꯒꯗꯕꯀꯣ, ꯃꯌꯥꯝ ꯂꯩꯕ, ꯑꯗꯒꯤ ꯃꯄꯥꯟ ꯊꯣꯛꯐꯝ ꯂꯩ ꯍꯥꯏꯁꯦꯀꯣ꯫ ꯁꯤ ꯂꯣꯏꯅꯃꯛ ꯑꯩꯈꯣꯏꯁꯤ ꯂꯣꯏꯕꯅꯦꯕ꯫ ꯑꯗꯨꯅꯗꯤ ꯑꯩꯈꯣꯏꯅ ꯍꯥꯏꯖꯔꯤꯅ, ꯍꯧꯖꯤꯛ ꯑꯣꯏꯔꯤꯕ ꯑꯩꯉꯣꯟꯗꯒꯤ ꯆꯤꯡꯅ, ꯑꯩꯁꯨ ꯉꯥꯏꯔꯦ, ꯑꯩꯁꯨ ꯑꯁ, ꯉꯁꯤꯗꯤ ꯑꯩ ꯀꯧꯔ ꯏꯒꯦ ꯍꯥꯏꯕꯗꯤ, ꯃꯗꯨꯗ ꯑꯩ ꯃꯔꯤ ꯊꯣꯛꯅꯤꯍꯦ꯫ ꯍꯥ, ꯁꯤꯗꯤ ꯑꯩ ꯏꯆꯥ ꯅꯨꯄꯥꯅꯤꯍꯦ꯫ ꯁꯤꯗꯤ ꯑꯩꯒꯤ ꯏꯆꯟ ꯅꯨꯄꯥꯅꯤꯍꯦ꯫ ꯃꯥꯅ ꯐꯠꯇꯕꯗꯣ ꯑꯩ ꯈꯕꯔꯗ ꯏꯕ ꯏꯔꯔꯣꯏꯅ ꯍꯥꯏꯕ ꯇꯣꯛꯇꯣꯔꯤꯕ꯭ꯔꯥ? ꯑꯗꯨꯗꯤ ꯑꯩꯈꯣꯏꯅ ꯀꯟꯁꯇꯤꯇ꯭ꯌꯨꯁꯟꯗ ꯄꯤꯔꯤꯕ ꯑꯩꯈꯣꯏꯒꯤ freedom of expression, freedom of ꯑꯗꯨꯒꯤ ꯔꯥꯏꯠ ꯁ꯭ꯄꯤꯆ ꯀꯥꯏ ꯂꯩꯔꯤꯕ ꯃꯌꯥꯝ ꯄꯨꯝꯅꯃꯛꯇꯣ ꯑꯩꯈꯣꯏ ꯉꯥꯡ ꯆꯠꯀꯅꯤ꯫ ꯑꯗꯣ ꯍꯧꯖꯤꯛꯇꯤ ꯉꯔꯥꯡꯗ ꯅꯠꯇ꯭ꯔꯣ ꯑꯩꯈꯣꯏꯒꯤ ꯀꯩꯅꯣꯗ, ꯄꯦꯂꯦꯁꯇꯥꯏꯟ ꯇꯧꯗ, ꯑꯜ ꯖꯖꯤꯔꯥꯒꯤ ꯀꯩꯅꯣ, ꯑꯩꯈꯣꯏ ꯁꯤꯔꯤꯗꯣ, ꯍꯥ? ꯀꯞꯈꯥꯏꯗꯅ ꯃꯉꯥ ꯁꯤꯈ꯭ꯔꯦꯅꯦ꯫ ꯍꯧꯖꯤꯛ ꯍꯧꯖꯤꯛ ꯑꯩꯈꯣꯏ ꯋꯥꯔ ꯍꯥꯏꯅ ꯋꯥꯔ ꯎꯔꯤꯕ, ꯁꯦꯀꯦꯟ ꯋꯥꯔ, ꯊꯥꯔ, ꯑꯗꯨ ꯎꯔꯤꯕ ꯃꯌꯥꯝ ꯄꯨꯝꯅꯃꯛꯁꯦ ꯀꯩꯅꯣ? ꯋꯥꯔ ꯖꯔꯅꯦꯂꯤꯁ ꯃꯌꯥꯝꯅ ꯐꯤꯜꯗ ꯆꯠꯂꯒ ꯅꯝꯃꯒ ꯎꯔꯤꯅꯦꯕ꯫ ꯑꯗꯨꯃꯥꯏꯅ ꯁꯤ ꯑꯥꯗ ꯄꯦꯂꯦꯁꯇꯥꯏꯟ ꯑꯗꯨ ꯇꯧꯕ ꯆꯠꯄ ꯒꯖꯥ ꯇꯧꯔꯤ ꯃꯌꯥꯝꯗꯨ ꯁꯤꯔꯦꯕꯀꯣ꯫ ꯑꯗꯨꯅ ꯑꯩ ꯍꯥꯏꯅ ꯑꯩꯈꯣꯏꯒꯤ ꯀꯩꯅꯣꯁꯨ ꯃꯦꯗꯤꯌꯥ ꯑꯩꯈꯣꯏ ꯂꯩꯔꯤꯕꯁꯤꯡꯁꯦ ꯑꯩꯈꯣꯏꯒꯤ ꯑꯦꯛꯁꯀ꯭ꯂꯨꯁꯤꯞ ꯀꯣ ꯂꯣꯏ ꯇꯧꯗꯅ ꯊꯤꯟ ꯊꯤꯟꯗꯅ ꯇꯥꯛ ꯇꯥꯛꯇꯅ ꯑꯗꯨꯅ ꯇꯧꯕꯅꯦ, ꯑꯗꯥ ꯇꯧꯕꯅꯦ ꯍꯥꯏꯕꯁꯦ ꯑꯩꯈꯣꯏꯅ ꯇꯧꯕ ꯃꯊꯧ ꯇꯥꯏꯌꯦꯕ꯫ ꯑꯩꯈꯣꯏꯒꯤ ꯆꯤꯡꯅ ꯃꯇꯝ ꯑꯃꯗ ꯑꯩꯈꯣꯏ ꯂꯝꯌꯥꯟꯕ ꯍꯥꯏꯕ ꯊꯥꯒꯤ ꯆꯦꯐꯣꯡ ꯂꯩꯔꯝꯃꯤ, ꯂꯝꯌꯥꯟꯕꯒꯤ ꯌꯨꯈꯟ ꯍꯟꯗꯣꯛꯆꯔꯦ ꯍꯥꯏꯕꯗ ꯑꯗꯨ ꯄꯥꯕꯗ ꯁ꯭ꯋꯥꯏ ꯁ꯭ꯋꯥꯏ ꯂꯥꯎꯗꯅ ꯂꯩꯉꯥꯛ ꯀꯌꯥ ꯃꯃꯥꯏ ꯆꯨꯝꯈꯤ, ꯑꯆꯨꯝꯕ ꯇꯧꯍꯟꯈꯤ, ꯑꯔꯥꯟꯕ ꯇꯣꯛꯈꯤꯑꯕ꯫ ꯐꯖꯅ ꯃꯥꯒꯤ ꯐꯦꯛ ꯑꯦꯟ ꯐꯥꯏꯟꯗꯤꯡ, ꯃꯥꯒꯤ ꯍꯥꯏꯖꯤꯟꯕ ꯇꯧꯁꯤꯟꯕ ꯅꯠꯇꯕ ꯈꯨꯗꯝ ꯆꯥꯡꯗꯝ ꯄꯤꯔꯒ ꯇꯧꯕ ꯂꯩꯌꯦꯕꯀꯣ꯫ ꯑꯗꯨꯅ ꯃꯁꯤ ꯑꯩꯈꯣꯏꯒꯤ ꯍꯤꯔꯝ ꯈꯨꯗꯤꯡꯗ ꯑꯩꯈꯣꯏ ꯇꯧꯁꯤꯟꯅꯕꯒꯨꯝꯕ ꯌꯥꯗꯦ꯫ ꯑꯗꯨꯅ ꯒꯚꯔꯟꯃꯦꯟ ꯄꯥꯏꯕꯤꯔꯤꯕ ꯍꯧꯖꯤꯛ ꯃꯌꯥꯝ, ꯍꯧꯖꯤꯛꯇꯤ ꯋꯥꯛꯁ ꯃꯤꯅꯤꯁꯇꯔ ꯃꯌꯥꯝ ꯍꯤꯡ ꯂꯩꯔꯤ꯫ ꯀꯣꯡꯒ꯭ꯔꯦꯁꯀꯤ ꯍꯥꯏꯔꯁꯨ, ꯑꯩꯈꯣꯏ ꯀꯩꯅꯣ, ꯑꯩꯈꯣꯏꯒꯤ ꯇꯥ ꯒꯥꯏꯈꯥꯡꯒꯥꯝ ꯑꯗꯨꯝ ꯍꯤꯡ ꯂꯩꯔꯤ꯫ ꯑꯗꯩ ꯏꯕꯨꯡꯉꯣ ꯑꯩꯈꯣꯏꯗꯤ, ꯑꯩꯈꯣꯏ ꯔꯇꯟ ꯍꯤꯡ ꯂꯩꯔꯤ꯫ ꯑꯗꯩ ꯃꯇꯝ ꯃꯇꯝꯒꯤ ꯑꯩꯈꯣꯏ ꯂꯣꯏ ꯍꯤꯡ ꯂꯩꯔꯤ꯫ ꯑꯗꯒꯤ ꯑꯩꯈꯣꯏ ꯏꯕꯨꯡꯉꯣ ꯑꯩꯈꯣꯏꯒꯤ ꯀꯩꯅꯣꯒꯤ, ꯑꯩꯈꯣꯏꯒꯤ ꯒꯣꯕꯤꯟꯗꯥꯁ ꯀꯣꯟꯊꯧꯖꯝ ꯈꯪꯗꯦꯀꯣ꯫ ꯑꯗꯨ ꯑꯗꯥ ꯃꯣꯏ ꯃꯥ ꯂꯣꯏ ꯍꯤꯡ ꯂꯩꯔꯤ, ꯃꯣꯏ ꯄꯥꯏ ꯂꯣꯏ ꯍꯤꯡ ꯂꯩꯔꯤ ꯃꯤ꯫ ꯃꯣꯏ ꯋꯥꯛꯁ ꯃꯤꯅꯤꯁꯇꯔ ꯑꯣꯏꯔꯝꯃꯤꯅꯦꯕ꯫ ꯋꯥꯛꯁ ꯃꯤꯅꯤꯁꯇꯔ ꯑꯣꯏꯕ ꯃꯇꯝꯗ ꯑꯩꯅ ꯄꯥꯏꯕ ꯗꯤꯄꯥꯔꯠꯃꯦꯟ ꯑꯗꯨꯕꯨ ꯐꯖꯅ ꯔꯟ ꯁ꯭ꯃꯨꯠꯂꯤ ꯇꯧꯕ ꯉꯝꯗꯕ, ꯗꯤꯄꯥꯔꯠꯃꯦꯟꯗꯨꯒꯤ ꯃꯈꯥꯗ ꯂꯩꯕ ꯊꯕꯛ ꯐꯖꯅ ꯁꯦꯝꯕ ꯉꯝꯗ꯭ꯔꯗꯤ ꯀꯧꯗꯣꯏꯅꯣꯕ? ꯔꯨꯔꯦꯜ ꯗꯤꯕꯂꯞꯃꯦꯟ, ꯄꯟꯆꯥꯌꯇꯤ ꯔꯥꯖꯇ ꯂꯩꯔꯒꯅ ꯈꯨꯡꯒꯪ ꯆꯥꯎꯈꯠꯂꯤꯕ꯭ꯔꯥꯕ? ꯁꯣꯁꯤꯌꯦꯜ ꯋꯦꯜꯐꯤꯌꯥꯔ ꯗꯤꯄꯥꯔꯠꯃꯦꯟꯅ ꯀꯃꯥꯏꯅ ꯇꯧꯔꯤꯒꯦꯕ? ꯌꯨꯠ ꯑꯦꯐꯤꯌꯔ ꯁ꯭ꯄꯣꯔꯠ ꯍꯥꯏꯔꯒ ꯀꯃꯥꯏꯅ ꯇꯧꯔꯤ? ꯌꯨꯠ ꯀꯃꯥꯏꯅ ꯇꯧꯔꯤꯒꯦꯕ? ꯗ꯭ꯔꯒꯀꯤ ꯃꯀꯣꯟꯗ ꯇꯥꯗꯅ ꯌꯨꯠ ꯂꯩꯔꯕ ꯌꯨꯠ ꯑꯦꯐꯤꯌꯔꯁ ꯀꯥꯏ ꯍꯥꯏꯔꯤꯑꯕ꯫ ꯃꯃꯤꯡ ꯐꯖ ꯐꯖ ꯊꯝꯕꯥꯜ ꯀꯧꯔ ꯃꯃꯤꯡꯁꯤꯗ ꯐꯖꯕ ꯅꯠꯇꯤꯌꯦ꯫ ꯍꯅꯨꯃꯥꯟ ꯀꯧꯔ ꯍꯦꯛꯇ ꯑꯩꯈꯣꯏꯒꯤ ꯀꯟꯗꯧꯕ ꯅꯠꯇꯦꯕ꯫ ꯑꯗꯨꯃꯥꯏꯅ ꯇꯧ ꯂꯩ꯫ ꯑꯗꯨꯅ ꯑꯩꯈꯣꯏꯒꯤꯁꯦ ꯌꯥꯔꯣꯏ, ꯑꯩꯈꯣꯏ ꯌꯥꯔꯣꯏ ꯍꯥꯏꯕꯗꯤꯀꯣ, ꯑꯩꯒꯤꯗ ꯈꯜꯂꯦꯕ, ꯑꯩꯒꯤꯗ ꯈꯜꯂꯦ, ꯑꯩꯒꯤꯗ ꯈꯜꯂꯦ꯫ ꯑꯩꯒꯤ ꯂꯩꯉꯥꯛ ꯃꯇꯝꯗ, ꯑꯩꯅ ꯄꯥꯏꯔꯤꯉꯩ ꯃꯇꯝꯗ, ꯑꯗꯨ ꯄꯥꯏꯔꯤꯉꯩ ꯃꯇꯝꯗ ꯇꯝꯖꯍꯧꯅꯕ꯫ ꯑꯩꯅ ꯁꯤꯈꯤꯕ ꯃꯇꯝꯗꯅꯦ, ꯑꯩꯁꯦ ꯍꯌꯦꯡ ꯁ꯭ꯇꯦꯆꯨ ꯁꯥꯔꯀꯥꯟꯗ ꯅꯦꯇꯥ ꯏꯔꯥꯕꯣꯠꯇꯧꯅꯀꯣ, ꯑꯗꯨꯒꯤ ꯑꯩꯈꯣꯏꯁꯤ, ꯑꯩꯈꯣꯏ ꯍꯌꯦꯡ ꯑꯩꯈꯣꯏꯒꯤ 30 ꯑꯥꯒꯁꯅꯤꯗꯅ, ꯑꯗꯨꯅ ꯑꯩꯈꯣꯏꯅ ꯀꯠꯇꯣꯔꯤꯕ, ꯚꯦꯇꯤꯀꯟ ꯁꯤꯇꯤꯗ ꯀꯠꯇꯣꯔꯤꯗꯣ, ꯑꯗꯨꯃꯥꯏꯅ ꯃꯈꯣꯡꯗ ꯂꯩ ꯀꯠꯂꯒ ꯅꯪꯗꯤ ꯂꯩꯀꯣꯅ ꯍꯥꯏꯕꯁꯤꯕꯨ ꯀꯔꯝꯕ ꯂꯨꯆꯤꯡꯕ ꯃꯣꯏ ꯃꯇꯨꯡꯗꯒꯤ ꯊꯣꯛꯇꯣꯔꯤꯒꯦꯕ? ꯁꯥꯔꯤꯕ ꯍꯤꯃꯦꯟꯒꯤ ꯃꯌꯨꯝ ꯃꯌꯥꯝ ꯑꯃ ꯃꯣꯇꯦꯛ ꯃꯣꯟꯗꯨꯝꯗ ꯌꯥꯎꯍꯟꯗꯅ, ꯅꯣꯠ ꯆꯠꯄꯗ ꯌꯥꯎꯍꯟꯗꯦꯅ ꯈꯥꯛꯇꯅ, ꯅꯤꯡꯊꯧꯀꯣꯟꯒꯤ ꯄꯨꯟꯁꯤꯗ ꯃꯣꯏꯅ ꯂꯩꯕ ꯅꯠꯇ꯭ꯔꯕ? ꯃꯃꯜ ꯑꯌꯥꯝ ꯑꯌꯥꯝꯕ ꯒꯥꯔꯤ ꯂꯨꯄꯥ ꯀ꯭ꯔꯣꯔ ꯃꯌꯥ ꯇꯥꯕ ꯇꯣꯡꯉꯒ, ꯑꯗꯨ ꯂꯥꯏꯔꯕ ꯑꯩꯈꯣꯏ ꯀꯩꯗꯧꯔꯨꯁꯤ? ꯑꯣꯀꯦ, ꯑꯣꯖꯥ꯫ ꯌꯦꯡꯉꯨ꯫ ꯑꯗꯨꯅꯗꯤ ꯑꯩꯅ ꯍꯥꯏꯖꯕꯗꯤ, ꯑꯩꯈꯣꯏ ꯑꯃꯒ ꯑꯃꯒꯤ ꯋꯥ ꯅꯠꯇꯦ꯫ ꯏꯔꯩꯕꯥꯛꯁꯦ ꯌꯥꯝ ꯁꯣꯠꯊꯔꯕꯅꯤꯀꯣ, ꯃꯅꯤꯄꯨꯔꯁꯦ꯫ ꯈ꯭ꯋꯥꯏꯗꯒꯤ ꯑꯦꯅꯤ ꯍꯤꯔꯝ ꯈꯨꯗꯤꯡꯃꯛꯇ ꯁꯣꯠꯊꯕ ꯑꯃ ꯑꯣꯏꯔꯕꯅꯤꯀꯣ꯫ ꯑꯩꯈꯣꯏ ꯅꯨꯡꯁꯤ, ꯑꯝꯇ ꯅꯨꯡꯁꯤ, ꯑꯝꯇ ꯑꯩꯈꯣꯏ ꯈꯟꯁꯦꯕ꯫ ꯑꯗꯣ ꯑꯩꯅ ꯄꯥꯏꯔꯤꯕ ꯗꯤꯄꯥꯔꯠꯃꯦꯟ, ꯑꯩꯅ ꯇꯧꯔꯤꯕ ꯃꯌꯥꯝ ꯑꯩꯒꯤ ꯃꯔꯝꯗꯨꯗ ꯐꯖ ꯐꯖꯅ ꯊꯕꯛꯁꯤ ꯇꯧꯔꯒ ꯑꯩꯈꯣꯏ ꯇꯧꯁꯤ꯫ ꯑꯗꯨ ꯅꯠꯇꯅ ꯑꯩꯈꯣꯏ ꯃꯁꯦꯟ ꯌꯦꯡꯕꯤꯌꯨꯗꯅ꯫ ꯑꯗꯨ ꯍꯥꯏꯔꯒꯗꯤ ꯌꯦꯡꯉꯨꯅ, ꯄꯣꯄꯨꯂꯔ ꯃꯤꯅꯤꯁꯇ꯭ꯔꯤ ꯑꯃ ꯑꯩꯈꯣꯏ ꯁꯦꯝꯕ ꯌꯥꯕꯒꯤ ꯂꯩꯉꯥꯛ ꯄꯥꯏꯕꯒꯤ ꯂꯣꯏ ꯂꯩꯔꯤ, ꯂꯩꯉꯥꯛ ꯄꯥꯏꯕ ꯉꯝꯗꯦꯗꯅ꯫ ꯑꯣꯀꯦ, ꯑꯣꯖꯥ꯫ ꯍꯥꯏꯅ ꯑꯩ ꯍꯥꯏꯖꯔꯤꯁꯦ, ꯁꯦꯝꯕ ꯉꯝꯗꯦꯗꯅ꯫ ꯑꯗꯨ ꯍꯥꯏꯅ ꯗꯦꯗꯤꯀꯦꯠ ꯇꯧꯕꯤꯌꯨ, ꯀꯠꯊꯣꯛꯄꯤꯌꯨ꯫ ꯑꯣꯀꯦ, ꯑꯣꯖꯥ, ꯌꯥꯝ ꯑꯁꯦꯡꯕ ꯂꯨꯆꯤꯡꯕ ꯑꯃ ꯊꯤꯌꯨ꯫ ꯂꯨꯆꯤꯡꯕꯗꯨꯁꯨ ꯑꯩ ꯂꯨꯆꯤꯡꯕꯅꯦ ꯍꯥꯏꯕ ꯁꯤꯟꯁꯤꯌꯔꯤꯇꯤ ꯇꯤꯀꯦꯠ ꯂꯩꯌꯨ꯫ ꯑꯗꯨ ꯂꯨꯆꯤꯡꯕ ꯑꯃ ꯃꯊꯧ ꯇꯥꯏꯌꯦꯕꯀꯣ꯫ ꯀꯣꯛꯁꯤ ꯐꯠꯇ꯭ꯔꯗꯤ ꯑꯩ ꯉꯥꯎꯗꯣꯔꯤꯅꯦ꯫ ꯑꯣꯀꯦ, ꯑꯣꯖꯥ꯫ ꯂꯨꯆꯤꯡꯕꯗꯨꯅ ꯐꯖꯅ ꯃꯌꯥꯝ ꯆꯤꯡꯉ ꯄꯨꯗꯣꯔꯤꯅꯤ꯫ ꯑꯐꯕ ꯃꯥꯏ ꯋꯥꯈꯜꯂꯣꯟ ꯂꯨꯆꯤꯡꯕ ꯑꯃ꯫ ꯇꯝꯗꯣꯔꯤꯕꯅꯤ꯫ ꯑꯣꯀꯦ, ꯑꯗꯨꯅ ꯑꯣꯖꯥ꯫ ꯑꯩꯗꯤ ꯑꯣꯅꯔꯦꯕꯜ ꯍꯥꯏ ꯀꯣꯔꯠꯅ ꯇꯧꯕꯤꯔꯤꯁꯦ, ꯄꯨꯔꯥ ꯑꯩ ꯌꯥꯝꯅ ꯏꯀꯥꯏ ꯈꯨꯝꯅꯖꯩ꯫ ꯑꯗꯨ ꯃꯅꯤꯄꯨꯔ ꯃꯌꯥꯝꯒꯤ ꯃꯤꯔꯥꯎꯈꯣꯟ ꯑꯗꯒꯤ ꯑꯋꯥꯕ ꯃꯌꯥꯝ ꯄꯨꯝꯅꯃꯛꯁꯤꯡ ꯑꯁꯦ, ꯂꯩꯕꯥꯛꯁꯦ ꯑꯥꯏꯟ ꯂꯩꯕ ꯂꯩꯕꯥꯛꯅꯤ, ꯔꯨꯜꯁꯨ ꯂꯣ ꯆꯠꯄ ꯂꯩꯕꯥꯛꯅꯤꯀꯣ꯫ ꯑꯗꯨꯅ ꯑꯥꯏꯟꯅ ꯌꯥꯗꯕ ꯊꯕꯛ ꯇꯧꯕ ꯌꯥꯗꯦ ꯍꯥꯏꯗꯅ ꯃꯥꯅꯁꯦ PILꯒ ꯁꯨꯑꯣ ꯃꯣꯇꯣ ꯇꯧꯕꯤꯔꯛꯏꯁꯦ꯫ ꯌꯥꯝ ꯊꯤꯅ ꯑꯩꯈꯣꯏꯒꯤ ꯁꯦ ꯀ꯭ꯔꯤꯌꯦꯇꯔꯅꯅꯦ, ꯏꯁꯣꯔꯒꯤꯅꯦ, ꯏꯁꯣꯔꯅ ꯃꯤꯠꯌꯦꯡ ꯆꯪꯉꯛꯄ ꯀ꯭ꯔꯤꯌꯦꯇꯔ, ꯁꯦꯝꯕꯤ ꯁꯥꯕ ꯀ꯭ꯔꯤꯌꯦꯇꯔ ꯑꯃ ꯂꯩ ꯍꯥꯏꯕꯁꯦ ꯃꯁꯤꯅ ꯇꯥꯛꯑꯦ ꯍꯥꯏꯕꯁꯦ꯫ ꯑꯣꯀꯦ, ꯑꯣꯖꯥ, thank you so much. ꯑꯩ ꯁꯨꯃꯥꯏꯅ ꯊꯝꯖꯒꯦ꯫ ꯑꯩꯈꯣꯏꯒꯤ ꯑꯣꯖꯥ ꯁꯝꯖꯥꯏꯗ, ꯑꯣꯖꯥ, ꯑꯦꯁ ꯑꯦ ꯁꯤꯅꯤꯌꯔ ꯖꯔꯅꯦꯂꯤꯁ, ꯅꯩꯅꯗꯅ ꯁꯤꯒꯤ ꯃꯇꯥꯡꯒꯤꯗ ꯃꯌꯥꯝ ꯑꯃ ꯍꯦꯟꯅ ꯑꯣꯖꯥꯅ ꯀꯩꯅꯣꯁꯨ ꯂꯩꯕꯤꯔꯕꯅꯤ꯫ ꯑꯗꯨꯒ ꯀꯃꯥꯏꯅ ꯊꯝꯕꯤꯕ ꯁꯤꯒꯤ ꯑꯩꯈꯣꯏꯒꯤ ꯁꯤꯒꯤ ꯃꯔꯝꯁꯤꯕꯨ ꯑꯌꯥꯝꯕ ꯃꯇꯝꯗ ꯅꯥꯇꯩ ꯆꯥꯗꯕ ꯃꯑꯣꯡꯗ ꯑꯗꯨꯝ ꯂꯩꯕꯁꯤ, ꯃꯁꯤ ꯀꯔꯤꯒꯤꯗꯃꯛꯇꯅꯣ? ꯃꯁꯤꯒꯤ ꯐꯤꯕꯝꯁꯦ ꯍꯥꯏꯇꯥꯔꯦ, ꯑꯩꯈꯣꯏꯒꯤ ꯃꯅꯤꯄꯨꯔꯒꯤ ꯐꯤꯕꯝꯁꯤ, ꯂꯝꯕꯤꯁꯦ ꯑꯗꯨꯝ ꯐꯠꯇꯅ ꯑꯗꯨꯝ ꯂꯩꯕ ꯁꯤꯒꯤ ꯄꯣꯠꯁꯤ ꯃꯔꯝꯁꯦ ꯀꯔꯤꯗ ꯄꯤꯕ ꯌꯥꯏ? ꯀꯃꯥꯏꯅ ꯊꯝꯕꯤꯅꯤꯡꯉꯤ, ꯑꯣꯖꯥ? ꯍꯣꯏ, ꯍꯥꯏꯖꯒꯦ꯫ ꯅ꯭ꯌꯨ ꯇꯤꯚꯤ ꯇꯥꯕꯤ ꯑꯩꯈꯣꯏꯒꯤ ꯇꯣꯉꯥꯟ ꯇꯣꯉꯥꯟꯕ ꯃꯤꯁꯤꯅ ꯍꯥꯏꯕꯤꯈ꯭ꯔꯦ꯫ ꯑꯗꯣ ꯑꯩ ꯁꯤꯟꯐꯝꯗꯤ ꯑꯩ ꯖꯔꯅꯦꯂꯤꯁꯅꯤ꯫ ꯑꯗꯣ ꯑꯩꯈꯣꯏ ꯁꯤꯟꯐꯝꯗ ꯗꯦꯃꯣꯀ꯭ꯔꯦꯁꯤ ꯐꯣꯔ ꯁ꯭ꯇꯦꯠꯇ ꯂꯩꯖꯕꯅꯤ꯫ ꯑꯗꯨꯅ ꯑꯩꯈꯣꯏ ꯁꯤꯟꯐꯝꯗ ꯅꯣ ꯑꯦꯅꯤꯃꯤ, ꯅꯣ ꯐ꯭ꯔꯦꯟ, ꯌꯦꯛꯅꯕ ꯂꯩꯇꯦ, ꯃꯔꯨꯞ ꯂꯩꯇꯦ꯫ ꯑꯁꯦꯡꯕ ꯑꯩꯈꯣꯏ ꯑꯆꯨꯝꯕꯗ ꯑꯩꯈꯣꯏꯅ ꯕꯦꯁ ꯇꯧꯔꯒꯗꯤꯅꯤ꯫ ꯑꯗꯣ ꯉꯁꯤ ꯁꯨꯃꯥꯏꯅ ꯑꯣꯅꯔꯦꯕꯜ ꯍꯥꯏ ꯀꯣꯔꯠꯅ ꯑꯩꯈꯣꯏꯒꯤ ꯁꯨꯃꯥꯏꯅ ꯇꯧꯅ ꯂꯧꯈꯠꯂꯤꯕ PIL ꯑꯃ ꯁꯨꯑꯣ ꯃꯣꯇꯣ ꯂꯧꯈꯠ ꯂꯩꯕꯒꯤꯁꯦ ꯌꯥꯝ ꯊꯤꯅ ꯑꯩꯈꯣꯏ ꯊꯥꯒꯠꯅꯤꯡꯉꯤ, ꯌꯥꯝꯅ ꯌꯥꯝ ꯊꯥꯒꯠꯅꯤꯡꯉꯤ꯫ ꯑꯩ ꯍꯥꯏꯖꯒꯦ, ꯃꯌꯥꯝꯁꯨ ꯍꯥꯏꯕꯤꯈ꯭ꯔꯦꯀꯣ꯫ ꯍꯥꯏꯕꯗꯤ ꯂꯩꯕꯥꯛ ꯑꯃ ꯆꯥꯎꯈꯠꯄ ꯍꯥꯏꯕꯁꯦ ꯑꯩꯈꯣꯏꯒꯤ ꯇ꯭ꯔꯥꯟꯁꯄꯣꯔꯠ ꯑꯦꯟ ꯀꯝꯃꯨꯅꯤꯀꯦꯁꯟ, ꯂꯝꯕꯤ ꯊꯣꯡꯒꯤ ꯐꯤꯕꯝ ꯐꯕꯗꯒꯤ ꯌꯥꯝꯅ ꯃꯈꯥ ꯄꯣꯜꯂꯦꯕ꯫ ꯂꯝꯕꯤ ꯊꯣꯡꯒꯤ ꯐꯤꯕꯝ ꯐꯠꯇꯅ ꯀꯩꯗꯧꯅꯨꯡꯗꯁꯨ ꯂꯩꯕꯥꯛꯇꯨ ꯆꯥꯎꯈꯠꯄ ꯂꯩꯕꯥꯛ ꯑꯣꯏꯔꯣꯏꯀꯣ꯫ ꯂꯣꯏꯅꯃꯛ ꯂꯂꯣꯟ ꯏꯇꯤꯛꯀꯤ ꯐꯤꯕꯝ ꯂꯣꯏꯅꯃꯛ ꯂꯩꯔꯛꯀꯅꯤꯀꯣ꯫ ꯑꯗꯨꯅ ꯏꯍꯥꯟ ꯍꯥꯟꯕꯗ ꯑꯩꯈꯣꯏꯅ ꯑꯩꯈꯣꯏꯒꯤ ꯁ꯭ꯇꯦꯠꯁꯤꯡ ꯑꯗꯒꯤ ꯃꯌꯥꯝ ꯂꯩꯉꯥꯛ ꯃꯌꯥꯝꯗꯨꯅ ꯑꯩꯈꯣꯏ ꯄ꯭ꯔꯥꯏꯌꯣꯔꯤꯇꯤ ꯄꯤꯐꯝꯁꯦ ꯑꯩꯈꯣꯏꯅ ꯂꯝꯕꯤ ꯊꯣꯡ ꯐꯕ, ꯐꯤꯕꯝꯁꯦ ꯍꯥꯟꯅ ꯄꯤꯌꯦꯕ꯫ ꯈꯨꯗꯝ ꯑꯣꯏꯅ ꯑꯩꯈꯣꯏꯅ ꯄꯥꯜꯂꯤꯕ ꯈꯣꯡ ꯑꯁꯦ ꯂꯝꯕꯤꯗ ꯆꯠꯅꯕꯅꯤ꯫ ꯑꯗꯒꯤ ꯂꯥꯏꯔꯕꯗꯒꯤ ꯏꯅꯥꯛ ꯈꯨꯟꯕꯗꯒꯤ ꯃꯌꯥꯝꯗꯒꯤ ꯂꯣꯏꯔꯕ ꯒꯥꯔꯤ ꯃꯈꯜ ꯃꯈꯜ ꯃꯌꯥꯝ ꯄꯨꯝꯅꯃꯛꯁꯦ ꯂꯩꯃꯥꯏꯗ ꯑꯩꯈꯣꯏ ꯊꯧꯔꯒ ꯆꯠꯇꯣꯔꯤꯅꯦꯕ꯫ ꯑꯗꯨꯒꯨꯝꯕ ꯑꯩꯈꯣꯏꯒꯤ ꯆꯠꯇꯣꯔꯤꯕ, ꯐꯥꯎꯅꯒꯗꯧꯔꯤꯕ ꯑꯃ ꯇꯧꯔꯤꯕ ꯂꯝꯕꯤꯁꯤꯅ ꯐꯠꯇꯕ ꯇꯥꯔꯒꯗꯤ ꯀꯩꯗꯧꯉꯩꯗꯁꯨ ꯑꯩꯈꯣꯏꯅ ꯂꯩꯕꯥꯛꯀꯤ ꯆꯥꯎꯈꯠꯄ ꯂꯩꯕꯥꯛ ꯑꯣꯏꯔꯣꯏꯕ꯫ ꯃꯅꯤꯄꯨꯔꯗꯤ ꯏꯁꯤꯡꯒꯤ ꯂꯝꯕꯤ ꯂꯩꯇꯦ꯫ ꯃꯅꯤꯄꯨꯔꯗ ꯔꯦꯜꯋꯦ ꯑꯁꯨꯛꯀꯤ ꯈꯣꯡꯁꯥꯡ ꯌꯧꯔꯛꯇ ꯉꯥꯏꯔꯤ, ꯑꯇꯩ ꯔꯦꯜꯋꯦ ꯂꯩꯇ꯭ꯔꯤ꯫ ꯃꯅꯤꯄꯨꯔꯗ ꯇ꯭ꯔꯥꯝ ꯆꯦꯟꯗꯅ, ꯂꯩꯅꯨꯡꯗ ꯃꯦꯇ꯭ꯔꯣ ꯇ꯭ꯔꯦꯟ ꯆꯦꯟꯗꯅ ꯂꯩꯕ ꯅꯠꯇꯦꯕꯀꯣ꯫ ꯈ꯭ꯋꯥꯏꯗꯒꯤ ꯑꯩꯈꯣꯏꯅ ꯃꯅꯤꯄꯨꯔꯗ, ꯃꯅꯤꯄꯨꯔ ꯃꯌꯥꯝ ꯗꯤꯄꯦꯟ ꯇꯧꯔꯤꯕ ꯁꯔꯐꯦꯁ ꯂꯩꯃꯥꯏꯒꯤ ꯂꯝꯕꯤ ꯁꯤ ꯈꯛꯇꯅꯦꯕ꯫ ꯑꯗꯨꯒ ꯑꯩꯈꯣꯏꯒꯤ ꯅꯨꯡꯊꯛꯀꯤ ꯂꯝꯕꯤ ꯂꯩꯔꯤꯕꯁꯤꯗꯤ ꯑꯩꯈꯣꯏꯒꯤ ꯆꯠꯊꯣꯛ ꯆꯠꯁꯤꯟ ꯑꯩꯈꯣꯏꯒꯤ ꯇꯧꯕ ꯈꯔ ꯁꯦꯟ ꯄꯥꯏꯕ ꯈꯣꯠꯄ ꯆꯠꯄ ꯑꯗꯨ ꯉꯥꯛꯇꯅꯦꯕ꯫ ꯄꯨꯝꯅꯃꯛꯇꯤ ꯑꯩꯈꯣꯏꯒꯤ ꯂꯩꯈꯥꯒꯤ ꯂꯝꯕꯤꯗ ꯆꯠꯂꯀꯥꯟꯗ ꯑꯩꯈꯣꯏꯒꯤ ꯃꯌꯥꯝ ꯑꯁꯦ ꯅꯨꯡꯁꯤꯅꯒꯗꯧꯔꯤꯕꯅꯤ, ꯎꯅꯒꯗꯧꯔꯤꯕꯅꯤ, ꯄꯥꯎ ꯐꯥꯎꯅꯗꯧꯔꯤꯕꯅꯤ, ꯂꯂꯣꯟ ꯏꯇꯤꯛ ꯊꯕꯛ ꯇꯧꯗꯧꯔꯤꯕꯅꯤ꯫ ꯑꯦꯅꯤꯁꯦ ꯆꯠꯊꯣꯛ ꯆꯠꯁꯤꯟ, ꯇ꯭ꯔꯥꯟꯁꯄꯣꯔꯠ ꯑꯦꯟ ꯀꯝꯃꯨꯅꯤꯀꯦꯁꯟ ꯃꯈꯥ ꯌꯥꯝ ꯄꯣꯜꯂꯦꯕ꯫ ꯑꯗꯨꯅꯗꯤ ꯃꯇꯝ ꯃꯇꯝꯒꯤ ꯂꯩꯉꯥꯛ ꯑꯣꯏꯔꯣ, ꯑꯃ ꯑꯣꯏꯔꯣ, ꯑꯗꯨꯅ ꯑꯩꯈꯣꯏꯒꯤ, ꯑꯗꯨꯅꯗꯤ ꯈ꯭ꯋꯥꯏꯗꯒꯤ ꯃꯔꯨ ꯑꯣꯏꯅ ꯑꯩꯈꯣꯏ, ꯑꯗꯨꯅ ꯑꯩꯈꯣꯏꯒꯤ ꯁꯤ ꯃꯤꯠꯌꯦꯡ ꯆꯪꯅ ꯊꯝꯕꯒ ꯂꯝꯕꯤ ꯊꯣꯡꯁꯤ ꯆꯥꯎꯈꯠꯅꯕ ꯑꯩꯈꯣꯏꯒꯤ ꯍꯣꯠꯅꯕ ꯇꯥꯏꯌꯦꯕ꯫ ꯑꯗꯣ ꯃꯅꯤꯄꯨꯔꯗꯗꯤ ꯀꯃꯥꯏꯅ ꯇꯧꯏ ꯍꯥꯏꯕꯁꯤ, ꯍꯧꯖꯤꯛ ꯑꯩꯈꯣꯏ ꯂꯩꯉꯥꯛꯀꯤ ꯑꯃꯒꯤ ꯑꯃꯒꯤ, ꯄꯣꯂꯤꯇꯤꯀꯦꯜ ꯄꯥꯔꯇꯤ ꯑꯃꯒꯤ ꯑꯃꯒꯤ ꯑꯃ ꯀꯟꯇꯤꯅ꯭ꯌꯨꯁꯟ ꯍꯨꯟꯅꯕ ꯈꯣꯠꯅꯕ ꯃꯌꯥꯝ ꯑꯗꯨ ꯋꯥꯒꯤ ꯒꯨꯗꯅ ꯑꯃ ꯑꯣꯏꯔꯦ꯫ ꯑꯣꯏꯔꯒꯗꯤ ꯂꯩꯉꯥꯛ ꯑꯁꯤꯒꯤ ꯃꯇꯝ ꯃꯇꯝꯒꯤ ꯂꯩꯉꯥꯛ ꯄꯥꯏꯔꯛꯄ ꯃꯇꯝꯗ ꯂꯩꯉꯥꯛ ꯑꯗꯨꯒꯤꯗꯃꯛꯇ ꯑꯩꯈꯣꯏꯒꯤ ꯁꯤ ꯑꯩꯈꯣꯏꯒꯤ PWD department ꯀꯣ, ꯔꯣꯗ ꯑꯦꯟ ꯕ꯭ꯔꯤꯖ ꯃꯣꯏ ꯇꯣꯉꯥꯟꯅ ꯂꯩꯔꯤ꯫ ꯃꯣꯏ ꯑꯗꯨꯒꯤ ꯆꯤꯐ ꯏꯟꯖꯤꯅꯤꯌꯥꯔ ꯍꯧꯔꯒ ꯑꯗꯒꯤ ꯃꯥꯒꯤ ꯁꯦꯀ꯭ꯔꯦꯇꯔꯤꯗꯒꯤ ꯂꯣꯏ ꯂꯩꯔꯤꯕ꯫ ꯂꯩꯕꯥꯛ ꯑꯁꯤꯒꯤ ꯑꯩꯈꯣꯏꯒꯤ ꯏꯟꯇꯔꯚꯦꯂꯤ ꯔꯣꯗꯁꯤꯅ ꯑꯩꯈꯣꯏ ꯀꯤꯃꯤ ꯀꯌꯥꯝ ꯁꯥꯡꯉꯤ, ꯁ꯭ꯇꯦꯠ ꯍꯥꯏꯋꯦꯁꯤꯅ ꯀꯤꯃꯤ ꯀꯌꯥ ꯂꯩꯔꯤ, ꯑꯗꯒꯤ ꯍꯧꯖꯤꯛꯁꯦ ꯃꯤꯒꯤ ꯒꯨꯒꯜꯒꯤ ꯁꯦꯇꯦꯂꯥꯏꯠꯀꯤ ꯖꯨꯒꯅꯤ꯫ ꯀꯔꯝ ꯀꯔꯝꯕ ꯂꯝꯕꯤꯁꯦ ꯑꯩꯈꯣꯏꯒꯤ ꯐꯠꯇ꯭ꯔꯤ, ꯀꯔꯝ ꯀꯔꯝ ꯇꯧꯏ ꯍꯥꯏꯕꯁꯦ ꯂꯣꯏꯅꯃꯛ ꯑꯁꯦ ꯈꯪꯉꯒ ꯑꯩꯈꯣꯏꯅ ꯃꯣꯏꯅ ꯂꯩꯔꯤꯕꯅꯦꯕ꯫ ꯈꯪꯉꯒ ꯑꯣꯏꯔꯒꯗꯤ ꯏꯍꯥꯟ ꯍꯥꯟꯕꯗ ꯃꯣꯏꯅ ꯑꯗꯨꯗ ꯃꯤꯠꯌꯦꯡꯗꯣ ꯊꯝꯃꯒ ꯂꯝꯕꯤ ꯁꯦꯝꯕꯒꯤ ꯊꯕꯛꯁꯦ ꯑꯩꯈꯣꯏꯅ ꯄꯥꯏꯈꯠꯀꯗꯕꯅꯦꯕ꯫ ꯌꯦꯡꯉꯨ, ꯍꯧꯖꯤꯛ ꯉꯥꯏꯍꯥꯛ ꯍꯧꯖꯤꯛ ꯍꯥꯏꯕꯤꯒꯗꯕꯅꯤ꯫ ꯂꯝꯕꯤ ꯁꯦꯝꯕ ꯃꯇꯝꯗ ꯑꯩꯈꯣꯏꯒꯤ ꯃꯇꯝꯗꯨꯗ ꯑꯩꯈꯣꯏꯒꯤ ꯁ꯭ꯄꯦꯁꯦꯜ ꯀꯟꯇ꯭ꯔꯦꯛꯇꯔ ꯑꯗꯨ ꯇꯧꯕ, ꯊꯤꯀꯥ ꯂꯧꯕ ꯃꯇꯝ, ꯑꯗꯨ ꯃꯇꯝꯗ ꯂꯩꯀꯣ꯫ ꯃꯅꯤꯄꯨꯔꯗꯤ ꯌꯥꯝꯅ ꯊꯤꯀꯥꯗꯥꯔ ꯃꯔꯨꯝ ꯀꯣꯛꯄ ꯑꯩꯈꯣꯏꯒꯤ ꯂꯝꯕꯤ, ꯑꯩꯈꯣꯏꯒꯤ ꯀꯩꯅꯣꯅꯦꯕ, ꯑꯩꯈꯣꯏꯁꯦ ꯁ꯭ꯇꯦꯠꯅꯦꯕ꯫ ꯍꯦꯛꯇ ꯃꯁꯥꯒꯤ ꯁ꯭ꯄꯦꯁꯦꯜ ꯀꯟꯇ꯭ꯔꯦꯛꯇꯔ ꯐꯪꯐꯝ ꯊꯣꯛꯄ ꯃꯌꯥꯝ ꯑꯃꯒꯤ ꯂꯣꯏ ꯂꯩꯔꯤꯕ꯭ꯔꯥ? ꯈꯨꯠꯂꯥꯏ ꯑꯗꯨ ꯂꯩ, ꯑꯗꯨ ꯂꯩꯔꯕ꯭ꯔꯥ ꯍꯥꯏꯕ ꯈꯪꯗꯕꯤꯗ ꯑꯩꯈꯣꯏꯒꯤ ꯊꯤꯀꯥ ꯄꯤꯕꯗꯁꯨ ꯑꯩꯈꯣꯏꯒꯤ ꯍꯦꯛꯇ ꯃꯑꯣꯡ ꯆꯥꯗꯕ, ꯑꯟꯐꯤꯠ ꯑꯣꯏꯕ ꯑꯩꯈꯣꯏꯒꯤ ꯀꯟꯇ꯭ꯔꯦꯛꯇꯔꯁꯤꯡꯗ ꯑꯩꯈꯣꯏ ꯄꯤꯁꯤꯟꯕꯒꯤ ꯊꯕꯛ ꯁꯨꯕ ꯂꯩꯌꯦꯕ꯫ ꯑꯗꯨ ꯁꯨꯕ ꯃꯇꯝꯗ ꯁꯨꯒꯗꯕ ꯂꯝꯕꯤꯗꯣ ꯉꯁꯥꯏꯅ ꯑꯩꯈꯣꯏ ꯇꯣꯝꯆꯥꯅꯁꯨ ꯍꯥꯏꯕꯤꯔꯦ, ꯁꯨꯕ ꯂꯝꯕꯤꯗ ꯑꯩꯈꯣꯏ ꯀ꯭ꯋꯥꯂꯤꯇꯤ ꯀꯟꯇ꯭ꯔꯣꯜ ꯇꯧꯅ ꯑꯩꯈꯣꯏ ꯁꯨꯕ ꯑꯃ ꯂꯩ꯫ ꯑꯗꯨ ꯍꯧꯖꯤꯛꯇꯤ ꯂꯝꯕꯤꯁꯤ ꯑꯩꯈꯣꯏꯒꯤ ꯂꯝꯕꯤ ꯁꯦꯝꯕ ꯃꯇꯝꯗ ꯃꯤꯒꯤ ꯁꯔꯚꯦ ꯇꯧꯗꯅ ꯃꯤꯁꯤ ꯃꯥꯒꯤ ꯕꯦꯂꯦꯟꯁ ꯑꯗꯨꯒꯤ ꯊꯥꯕꯁꯤ ꯌꯦꯡꯗꯅ ꯃꯣꯏꯅ ꯁꯤꯗ ꯗꯣꯔꯕꯤꯟ ꯊꯥꯗꯅ ꯀꯔꯤꯅꯣ ꯀꯔꯤꯅꯣ ꯍꯥꯏꯕ ꯌꯦꯡꯗꯅ ꯁꯦꯝꯃꯤ꯫ ꯂꯝꯕꯤꯁꯤꯒꯤ ꯁꯣꯏꯜ ꯇꯦꯁ ꯇꯧꯔꯤ, ꯂꯣꯏꯅꯃꯛ ꯂꯩꯔꯤꯕ꯫ ꯑꯗ ꯑꯥꯔꯀꯤꯇꯦꯛ ꯃꯌꯥꯝ ꯂꯩ, ꯂꯝꯕꯤ ꯁꯦꯝꯕꯒꯤ ꯂꯣꯏ ꯂꯩꯕ꯫ ꯑꯗꯨ ꯁꯤ ꯄꯤꯗꯕ꯭ꯂꯤꯎꯗꯤ ꯗꯤꯄꯥꯔꯠꯃꯦꯟꯗ ꯂꯣꯏꯅꯃꯛ ꯃꯗꯨꯒꯤꯗꯃꯛ ꯇ꯭ꯔꯦꯅꯤꯡ ꯆꯠꯂꯨꯔ ꯂꯩꯗꯅ ꯂꯣꯏ ꯂꯩꯔꯕ ꯉꯥꯛꯇꯅꯦꯕꯀꯣ꯫ ꯑꯗꯣ ꯍꯧꯖꯤꯛꯇꯤ ꯂꯝꯕꯤ ꯁꯦꯝꯕ ꯃꯇꯝ ꯑꯁꯤꯗ, ꯂꯝꯕꯤ ꯁꯦꯝꯕ ꯃꯇꯝꯗ ꯍꯥꯏꯋꯦꯒꯤ ꯍꯧꯖꯤꯛ ꯂꯝꯕꯤꯗꯒꯤ ꯗ꯭ꯔꯦꯟ ꯍꯦꯟꯅ ꯋꯥꯡꯉꯦ꯫ ꯍꯧꯖꯤꯛ ꯆꯤꯡꯕꯤꯌꯨ, ꯅꯦꯁꯅꯦꯜ ꯍꯥꯏꯋꯦ ꯍꯥꯏꯔꯣ, ꯋꯥꯔꯤ ꯁ꯭ꯇꯦꯠ ꯍꯥꯏꯋꯦ ꯍꯥꯏꯔꯣ, ꯂꯝꯕꯤꯁꯤꯒ ꯈꯣꯡꯕꯥꯟꯁꯤꯒꯗ ꯗ꯭ꯔꯦꯟꯁꯤꯅ ꯍꯦꯟꯅ ꯋꯥꯡꯅ ꯂꯩꯔꯦꯕ꯫ ꯑꯗꯣ ꯃꯔꯤ ꯂꯩꯅꯕ ꯏꯟꯖꯤꯅꯤꯌꯥꯔꯁꯤꯡꯅ ꯂꯣꯏꯅ ꯈꯪꯉꯦꯕ꯫ ꯑꯗꯣ ꯅꯣꯏꯗ ꯃꯥ ꯑꯗꯨ ꯆꯨꯝꯊꯣꯛꯇꯅ ꯑꯗꯨ ꯇꯧꯕ ꯌꯥꯔꯣꯏ꯫ ꯑꯗꯨꯒ ꯃꯍꯧꯁꯥꯗꯤ ꯌꯦꯡꯉꯤ, ꯂꯝꯕꯤ ꯁꯦꯝꯕ ꯃꯇꯝꯗ ꯔꯣꯗ ꯃꯣꯔꯦ ꯂꯩꯍꯧꯏꯍꯦ꯫ ꯑꯗꯒꯤ ꯑꯦꯁꯣꯗꯣ ꯍꯦꯛꯇ ꯐꯤꯜꯗ ꯇꯥꯔꯒꯅꯦ, ꯌꯦꯟ ꯑꯗꯨꯝ ꯃꯆꯥ ꯃꯆꯥ ꯇꯧꯔꯗꯤ ꯃꯥꯒꯤ ꯀ꯭ꯋꯥꯂꯤꯇꯤ ꯀꯟꯇ꯭ꯔꯣꯜ ꯇꯧꯔꯤꯕ꯭ꯔꯥ, ꯀꯃꯥꯏꯅ ꯇꯧꯔꯤꯕꯅꯣ, ꯂꯝꯕꯤꯒꯤ ꯊꯥꯕ ꯂꯩꯔꯤꯕ꯭ꯔꯥ, ꯑꯗꯨ ꯇꯧꯔ ꯑꯐꯕ ꯅꯨꯡ ꯊꯥꯔꯤꯕ꯭ꯔꯥ, ꯑꯐꯕ ꯂꯩꯉꯣꯏ ꯑꯣꯏꯔꯤꯕ꯭ꯔꯥ, ꯑꯐꯕ ꯑꯩꯈꯣꯏꯒꯤ ꯕꯤꯇꯨꯃꯦꯟ ꯁꯤꯖꯤꯟꯅꯔꯤꯕ꯭ꯔꯥ, ꯂꯣꯏꯅ ꯌꯦꯡꯉꯦꯕ꯫ ꯀꯩꯅꯣ, ꯂꯝꯕꯤꯁꯦ ꯑꯩꯈꯣꯏ ꯆꯠꯇꯣꯔꯤꯕꯅꯤ, ꯅꯪꯁꯨ ꯑꯩꯁꯨ ꯆꯠꯇꯣꯔꯤꯕꯅꯤ, ꯏꯅꯥꯛ ꯈꯨꯟꯕꯗꯒꯤ ꯂꯥꯏꯔꯕꯗꯒꯤ ꯑꯗꯨꯗꯤ ꯂꯣꯏ ꯆꯠꯇꯣꯔꯤꯕꯅꯤ꯫ ꯁꯤ ꯆꯥꯎꯈꯠꯄ ꯑꯣꯏꯗꯣꯏꯅꯤ ꯍꯥꯏꯕꯁꯤ ꯈꯜꯂꯀꯥꯟꯗ ꯑꯩꯈꯣꯏꯒꯤ ꯌꯥꯝ ꯁꯤꯟꯁꯤꯌꯔꯤꯇꯤ, ꯑꯣꯅꯦꯁꯇꯤ ꯀꯣ ꯑꯣꯏꯅ ꯑꯩꯈꯣꯏꯒꯤ ꯃꯥꯒꯤ ꯋꯥꯔꯛ ꯀꯜꯆꯔꯁꯨ ꯂꯩꯅ ꯃꯥꯒꯤ ꯃꯔꯩꯕꯥꯛꯀꯤꯗꯃꯛ ꯈꯜꯂꯀꯥꯟꯗ ꯊꯕꯛꯁꯦ ꯇꯧꯋꯦꯕ꯫ ꯑꯗꯨ ꯍꯧꯖꯤꯛꯀꯤꯗꯤ ꯑꯗꯨ ꯅꯠꯇ꯭ꯔꯦ꯫ ꯃꯔꯤ ꯂꯩꯅꯕ ꯄꯤꯗꯕ꯭ꯂꯤꯎꯗꯤꯒꯤ ꯑꯩꯈꯣꯏ ꯗꯤꯄꯥꯔꯠꯃꯦꯟꯁꯤꯒꯤ ꯍꯥꯏꯔꯒꯁꯨ ꯑꯩꯈꯣꯏꯒꯤ ꯔꯣꯗ ꯃꯣꯍꯣꯔꯤ ꯑꯃꯇ, ꯃꯔꯤ ꯂꯩꯅꯕ ꯑꯦꯁꯣ ꯑꯃꯇ, ꯏꯟꯖꯤꯅꯤꯌꯥꯔ ꯑꯃꯇ ꯂꯝꯕꯤ ꯁꯦꯝꯕꯗ ꯑꯩꯈꯣꯏ ꯆꯦꯛ ꯇꯧꯗꯅ ꯅꯪꯅ ꯁꯦꯝꯃꯤꯕ ꯀꯣꯏꯂꯥꯁ ꯊꯥꯔꯤꯕ ꯂꯝꯕꯤꯁꯦ, ꯁꯦ ꯂꯝꯕꯤꯗꯒꯤꯗꯤ ꯁꯤꯔꯥ ꯑꯥꯗ ꯅꯦꯝꯊ ꯂꯩꯈ꯭ꯔꯦ, ꯗ꯭ꯔꯦꯟꯁꯤꯅꯅꯦ ꯁꯤ ꯋꯥꯡꯈꯠꯂ ꯂꯩꯔꯦ, ꯀꯃꯥꯏꯅ ꯇꯧꯗꯅ ꯁꯤ ꯏꯁꯤꯡ ꯆꯦꯟꯗꯣꯔꯤꯕꯅꯣ? ꯏꯁꯤꯡ ꯆꯦꯟꯗ ꯇꯨꯡꯁꯤꯜꯂꯒ ꯂꯩ ꯇꯥꯔꯒꯗꯤ, ꯋꯥꯇꯔ ꯂꯣꯛ ꯇꯨꯡꯁꯤꯜ ꯂꯩꯔꯒꯗꯤ ꯂꯝꯕꯤ ꯐꯔꯣꯏ ꯈꯪꯉꯤꯅꯦꯕ꯫ ꯑꯗꯣ ꯂꯝꯕꯤ ꯁꯦꯝꯃꯤꯕ ꯏꯟꯖꯤꯅꯤꯌꯥꯔꯁꯨ ꯏꯆꯦꯗ ꯌꯦꯡꯗꯦ, ꯊꯤꯀꯥꯗꯥꯔꯁꯨ ꯇꯧꯗꯦ꯫ ꯑꯗꯒꯤ ꯂꯝꯕꯤ ꯁꯦꯝꯕꯅ ꯐꯠꯇꯦ ꯍꯥꯏꯅ ꯎꯔꯤꯕ ꯃꯌꯥꯝ ꯄꯨꯝꯅꯃꯛꯇꯣ ꯃꯔꯤ ꯂꯩꯅꯕ ꯑꯩꯈꯣꯏꯒꯤ ꯁꯤꯑꯦꯁꯑꯣ ꯈꯪꯗꯦ, ꯂꯩꯀꯥꯏ ꯈꯪꯗꯦ, ꯀ꯭ꯂꯕ ꯈꯪꯗꯦ, ꯃꯗꯨꯒꯤ ꯑꯆꯨꯝꯕ ꯇꯧ ꯍꯥꯏꯕ ꯃꯑꯣꯡꯗ ꯀꯔꯤꯝꯇ ꯑꯗꯨꯒꯤ ꯄ꯭ꯔꯦꯁꯔ ꯒ꯭ꯔꯨꯞ ꯑꯣꯏꯗꯦꯕ꯫ ꯑꯩꯈꯣꯏ ꯃꯇꯝ ꯃꯇꯝ ꯈꯨꯗꯤꯡ ꯑꯩꯈꯣꯏꯅ ꯄꯥꯎ ꯆꯦ ꯅꯠꯇ꯭ꯔ ꯑꯗꯨ ꯁꯤ ꯀꯥꯞꯄꯤꯁꯦ꯫ ꯁꯤ ꯑꯩꯈꯣꯏꯒꯤ ꯅ꯭ꯌꯨ ꯇꯤꯚꯤꯗ ꯀꯥꯞꯄ ꯑꯣꯏꯔꯝꯒꯅꯤ ꯁꯦ꯫ ꯑꯩꯈꯣꯏꯅ ꯍꯥꯏ, ꯑꯩꯈꯣꯏ ꯍꯥꯏꯅꯦ, ꯑꯩꯈꯣꯏ ꯁꯤꯟꯐꯝꯗ ꯅꯣ ꯑꯦꯅꯃꯤ, ꯅꯣ ꯐ꯭ꯔꯦꯟ꯫ ꯑꯩꯒꯤ ꯌꯦꯛꯅꯕ ꯂꯩꯇꯦ, ꯑꯩꯒꯤ ꯃꯔꯨꯞ ꯂꯩꯇꯦꯕ꯫ ꯁꯤ ꯀꯥꯞꯄꯒ ꯃꯌꯥꯝ ꯎꯍꯜꯂꯤꯁꯤ ꯌꯦꯡꯉꯨꯁꯦ꯫ ꯁꯤ ꯏꯟꯇꯔꯚꯤꯌꯨ ꯔꯣꯗꯅꯤ, ꯁ꯭ꯇꯦꯠ ꯍꯥꯏꯋꯦ ꯔꯣꯗꯅꯤ, ꯀꯅꯥ ꯀꯥꯞꯄꯤ? ꯄꯥꯎꯃꯤꯁꯤꯡꯅ ꯆꯪꯉꯒ ꯀꯥꯞꯄꯒ ꯁꯤ ꯇꯧꯋꯦꯕ꯫ ꯑꯁꯤ ꯈꯪꯅ ꯈꯪꯅ ꯈꯪꯕ ꯇꯥꯔꯒꯁꯨ ꯃꯔꯤ ꯂꯩꯅꯕ ꯗꯤꯄꯥꯔꯠꯃꯦꯟ, ꯃꯔꯤ ꯂꯩꯅꯕ ꯀꯟꯁꯔꯟ ꯃꯤꯅꯤꯁꯇꯔ ꯑꯣꯏꯔꯤꯉꯩ ꯃꯇꯝꯗꯀꯣ, ꯑꯗꯨ ꯑꯣꯏꯔꯒꯁꯨ ꯍꯧꯖꯤꯛ ꯃꯅꯤꯄꯨꯔꯗ ꯋꯥꯛꯁ ꯃꯤꯅꯤꯁꯇꯔ ꯑꯣꯏꯕ ꯃꯌꯥꯝ ꯍꯤꯡ ꯂꯩꯔꯤꯅꯣ ꯍꯧꯖꯤꯛ꯫ ꯍꯥ? ꯋꯥꯛ ꯃꯤꯅꯤꯁꯇꯔ ꯑꯣꯏꯕ ꯍꯤꯡꯕ ꯃꯌꯥꯝ ꯑꯃ ꯃꯣꯏ ꯂꯩꯔꯤ꯫ ꯑꯗꯩ ꯃꯤꯅꯤꯁꯇꯔ ꯑꯣꯏꯕ ꯃꯌꯥꯝ ꯍꯤꯡꯉ ꯂꯩꯔꯤ꯫ ꯃꯣꯏꯒꯤ ꯃꯇꯝꯗ ꯁꯦꯝꯃꯝꯕꯅꯤ, ꯃꯣꯏ ꯁꯤ ꯇꯧꯔꯝꯕꯅꯤ, ꯁꯤ ꯇꯧꯔꯝꯕꯅꯤ ꯍꯥꯏꯕ ꯂꯩꯔꯤꯑꯕ꯫ ꯑꯗꯣ ꯃꯤꯑꯣꯏꯕꯁꯤꯅ ꯑꯩꯈꯣꯏꯒꯤ ꯇꯧꯔꯗꯤ ꯑꯩꯒꯤ ꯃꯇꯝꯗ ꯑꯐꯕ ꯊꯕꯛ ꯇꯧꯔꯝꯕ, ꯀꯔꯤꯒꯤꯗꯃꯛꯇ? ꯐ꯭ꯌꯨꯆꯔ ꯖꯦꯅꯦꯔꯦꯁꯟꯒꯤꯗꯃꯛꯇ ꯌꯥꯝꯅ ꯁꯥꯡꯕ ꯃꯤꯠꯌꯦꯡ ꯌꯦꯡꯉꯀꯥꯟꯗ ꯇꯧꯔꯝꯕ, ꯑꯗꯨꯕꯨ ꯑꯐꯕ ꯃꯤꯅꯤ, ꯃꯔꯩꯕꯥꯛꯀꯤ ꯈꯜꯂꯒ ꯇꯧꯕ ꯂꯩꯌꯦꯕ꯫ ꯁꯤ ꯁꯨꯃꯥꯏꯅ ꯇꯧꯗꯅ ꯑꯩꯈꯣꯏ ꯂꯝꯕꯤ ꯊꯣꯡ ꯑꯃꯒ ꯑꯃꯒ ꯐꯥꯎꯅꯕ ꯊꯣꯡꯗꯣ, ꯎꯔꯣꯛ ꯊꯣꯡꯅ ꯍꯧꯖꯤꯛ ꯐꯥꯎꯅꯕ ꯂꯩꯔꯤ꯫ ꯍꯥ? ꯎꯔꯣꯛ ꯊꯣꯡꯁꯦ ꯂꯥꯏꯔꯗꯅ ꯃꯤ ꯍꯦꯡꯒꯤꯡ ꯕ꯭ꯔꯤꯖ ꯃꯌꯥꯝ ꯑꯃ ꯍꯧꯖꯤꯛ ꯇꯠꯇꯅ ꯂꯝꯕꯤ ꯇꯥꯕ ꯂꯩꯔꯤ꯫ ꯀꯔꯤꯅꯣ ꯑꯩꯈꯣꯏꯅ ꯇꯧꯗꯣꯏꯁꯤꯕꯨ? ꯎꯆꯦꯛꯅ ꯃꯁꯥꯗ ꯈꯞꯄꯒ ꯄꯥꯏ, ꯃꯁꯥꯗꯣ ꯈꯞꯇ꯭ꯔꯒꯗꯤ ꯄꯥꯏꯕ ꯌꯥꯔꯣꯏꯑꯕ꯫ ꯑꯗꯨꯅ ꯑꯩꯈꯣꯏ ꯃꯁꯥ ꯊꯤꯗꯦꯛꯄꯤꯔꯦ, ꯈꯣꯡ ꯄꯥꯅ ꯄꯥꯅ ꯑꯩꯈꯣꯏꯒꯤ ꯆꯠꯄ ꯌꯥ ꯊꯤꯗꯦꯛꯄꯤꯔꯦꯕ꯫ ꯑꯗꯨꯅ ꯉꯁꯥꯏꯒꯤ ꯑꯩꯈꯣꯏꯒꯤ ꯀꯟꯁꯇꯤꯇ꯭ꯌꯨꯁꯟꯒꯤ ꯑꯥꯔꯇꯤꯀꯜ 21 ꯑꯗꯨ ꯔꯥꯏꯠ ꯇꯨ ꯂꯥꯏꯐ ꯀꯥꯏ ꯍꯥꯏꯔꯤꯗꯣ, ꯁꯤꯗ ꯂꯥꯛꯏꯁꯤꯡꯁꯦ ꯑꯩꯈꯣꯏꯅ ꯀꯟꯁꯇꯤꯇ꯭ꯌꯨꯁꯟꯗ ꯄꯤꯔꯤꯕ ꯑꯩꯈꯣꯏꯒꯤ ꯃꯌꯥꯝ ꯄꯨꯝꯅꯃꯛꯇꯨꯗꯤ ꯑꯩꯈꯣꯏ ꯐꯪꯍꯜꯂꯤꯕ꯭ꯔꯥ, ꯐꯪꯍꯟꯗ꯭ꯔꯤꯕ꯭ꯔꯥ? ꯑꯗꯣ ꯃꯁꯤ ꯀꯅꯥꯅ ꯃꯠꯂꯤꯕꯅꯣ, ꯀꯅꯥꯅ ꯇꯧꯔꯤꯕꯅꯣ ꯍꯥꯏꯕꯗꯤ ꯑꯩꯈꯣꯏꯅ ꯌꯦꯡꯐꯝ ꯊꯣꯛꯇꯧꯔꯕ꯫ ꯑꯥꯏꯟ ꯈꯪꯕ ꯑꯣꯖꯥ ꯇꯣꯝꯆꯥ ꯃꯌꯥꯝ ꯂꯩꯔꯤ꯫ ꯑꯗꯣ ꯑꯥꯏꯟꯗꯤ ꯁꯤ ꯑꯣꯅꯔꯦꯕꯜ ꯑꯩꯈꯣꯏꯒꯤ ꯍꯥꯏ ꯀꯣꯔꯠꯅ ꯇꯧꯔꯛꯏꯁꯤ ꯌꯦꯡꯉꯨ꯫ ꯑꯁꯤ ꯍꯥꯏ ꯀꯣꯔꯠꯅ ꯇꯧꯔꯛꯏꯕꯁꯦ ꯈꯥꯡꯕ ꯉꯝꯗꯕ ꯇꯧꯔꯛꯏꯕ ꯌꯦꯡꯉꯨ꯫ ꯑꯗꯨꯒꯤ ꯃꯃꯥꯡꯗ ꯑꯩꯈꯣꯏ ꯃꯌꯥꯝ ꯂꯥꯎꯕ ꯇꯥꯏꯌꯦ꯫ CSO ꯃꯌꯥꯝ ꯂꯥꯎꯔꯤꯕ, ꯑꯗꯩ ꯑꯇꯩ ꯃꯔꯩꯕꯥꯛ ꯅꯤꯡꯕꯗ ꯂꯩꯕ, ꯑꯩ ꯍꯥꯏꯁꯦ, ꯇꯨꯝꯕꯗ ꯃꯪ ꯃꯪꯕꯗ ꯏꯪꯂꯤꯁꯅ ꯍꯤꯟꯗꯤꯅ ꯃꯪꯗꯅ ꯂꯩꯔꯕ, ꯑꯩ ꯃꯉꯥꯏꯔꯦ ꯂꯩꯔꯤꯕ ꯃꯌꯥꯝ ꯄꯨꯝꯅꯃꯛꯇꯤ ꯃꯔꯩꯕꯥꯛꯀꯤ ꯂꯝꯕꯤꯅ ꯌꯥꯗꯕꯗꯣ ꯃꯣꯏꯅ ꯀꯔꯤꯒꯤꯅꯣꯕ? ꯍꯧꯖꯤꯛ ꯋꯥꯏꯗ ꯑꯩꯈꯣꯏ PR ꯃꯇꯝꯗ ꯑꯩꯈꯣꯏꯒꯤ ꯀꯩꯅꯣ ꯇꯧꯔꯤꯁꯤꯗꯤ, ꯏꯚꯤꯛꯁꯟ ꯇꯧꯔꯤꯁꯤꯗꯤ, ꯊꯨꯒꯥꯏꯔꯤꯁꯤꯗꯤ, ꯑꯗꯨꯒꯤ ꯄꯣꯄꯨꯂꯔ ꯒꯚꯔꯟꯃꯦꯟ ꯂꯩꯔꯤꯕ ꯃꯇꯝꯗꯤ ꯃꯣꯏꯗꯤ ꯈꯪꯗꯕ꯭ꯔꯥꯕ? ꯃꯇꯝꯗꯨꯒꯤ DCꯗꯨꯗꯤ ꯍꯧꯖꯤꯛꯀꯤ DCꯁꯤꯒ ꯃꯥꯟꯅꯗꯕ꯭ꯔꯥꯕ? ꯑꯗꯨ ꯇꯧꯗꯕ꯭ꯔꯥꯕ? ꯁꯤ ꯀꯔꯤꯅꯣ? ꯅꯦꯄꯣꯇꯤꯖꯝ, ꯐꯦꯚꯣꯔꯤꯇꯤꯖꯝ, ꯑꯗꯒꯤ ꯁꯤꯒꯤ, ꯁꯤꯗ ꯁꯨꯃꯥꯏꯅ ꯇꯧꯕꯗꯤ ꯌꯥꯔꯣꯏꯕ꯫ ꯁꯨꯡꯌꯥ ꯌꯥꯔꯣꯏ꯫ ꯑꯗꯩ ꯍꯧꯖꯤꯛ ꯑꯩꯅ ꯑꯦꯁ ꯑꯦ ꯄꯥꯎꯃꯤ ꯑꯃ ꯑꯣꯏꯅ ꯑꯩꯅ ꯉꯁꯤ ꯉꯔꯥꯡꯗꯤ ꯑꯩꯅ PWDꯒꯤ ꯑꯩꯈꯣꯏꯒꯤ ꯃꯔꯤ ꯂꯩꯅꯕꯗ ꯑꯩ ꯋꯥꯔꯤ ꯁꯥꯟꯅꯩꯌꯦꯕ꯫ ꯑꯩ ꯎꯗꯤ ꯎꯅꯗ꯭ꯔꯦ, ꯎꯕ ꯇꯦꯂꯤꯐꯣꯟꯗ꯫ ꯀꯔꯤ ꯍꯥꯏꯒꯦ ꯍꯥꯏꯕꯕꯨ, ꯍꯧꯖꯤꯛ ꯇꯧꯔꯤꯁꯦ ꯀꯩꯅꯣ ꯍꯥꯏꯕ ꯃꯇꯝꯗꯅꯦ, ꯂꯨꯄꯥ ꯀ꯭ꯔꯣꯔ 100ꯒꯤꯗꯃꯛꯇ ꯑꯩꯈꯣꯏ ꯂꯝꯕꯤ ꯁꯦꯝꯕꯒꯤ ꯃꯊꯧ ꯇꯥꯕꯗꯣ ꯕꯖꯦꯠꯇꯅꯦ ꯀ꯭ꯔꯣꯔ 20 ꯐꯥꯅ ꯍꯥꯞꯇꯦ ꯍꯥꯏ꯫ ꯑꯗꯣ ꯑꯩꯈꯣꯏꯒꯤ ꯕꯖꯦꯠꯇ ꯍꯥꯞꯄꯤꯕ ꯄꯩꯁꯥꯗꯣ ꯃꯇꯝ ꯆꯥꯅ ꯑꯩꯈꯣꯏꯒꯤ ꯀꯥꯏꯊꯣꯛꯇꯦ ꯍꯥꯏ꯫ ꯃꯇꯝ ꯆꯥꯅ ꯀꯥꯏꯊꯣꯛꯇꯦ ꯍꯥꯏꯕ꯫ ꯍꯣꯏ, ꯍꯟꯗꯛꯄꯨꯗꯤ ꯈꯤꯇꯪ ꯑꯩꯈꯣꯏꯒꯤ ꯗꯤꯁꯇꯔꯕꯦꯟꯁ, ꯑꯩꯈꯣꯏꯒꯤ ꯑꯄꯟꯕ ꯂꯩꯕꯗꯤ, ꯑꯩꯈꯣꯏꯒꯤ ꯑꯣꯏꯔꯤꯕ ꯏꯔꯥꯡꯁꯤꯅ ꯑꯣꯏꯔꯒ ꯑꯩꯈꯣꯏ ꯃꯦꯆꯤꯟ ꯃꯌꯥꯝ ꯃꯩ ꯊꯥꯗꯣꯛꯄꯤꯈꯤꯕ, ꯑꯗꯒꯤ ꯆꯪꯉꯒ ꯁꯦꯝꯕ ꯉꯝꯗꯕꯒꯤ ꯈꯤꯇꯪ ꯑꯗꯨ ꯁꯣꯠꯊꯕꯗꯤ ꯂꯩꯀꯣ꯫ ꯑꯗꯨ ꯅꯠꯇ꯭ꯔꯒ ꯑꯗꯒꯤ ꯑꯃꯨꯛ ꯊꯤꯀꯥꯗꯥꯔ ꯑꯃꯅ, ꯀꯣꯟꯇ꯭ꯔꯦꯛꯇꯔ ꯑꯃꯅ, ꯏꯁꯄꯦꯛ ꯀꯟꯇ꯭ꯔꯦꯛꯇꯔ ꯑꯃꯅ ꯁꯤ ꯂꯝꯕꯤ ꯁꯦꯝꯅꯤ ꯍꯥꯏꯕ ꯃꯇꯝꯗ ꯆꯍꯤ 5 ꯑꯦꯒ꯭ꯔꯤꯃꯦꯟ ꯏꯅꯕꯗ ꯆꯍꯤ 5 ꯁꯦꯝꯕꯁꯨ ꯂꯣꯏꯔꯦꯗꯅ, ꯆꯍꯤ 5ꯁꯦ ꯃꯦꯟꯇꯦꯅꯦꯟꯁ ꯃꯥꯅ ꯇꯧꯒꯗꯕꯅꯦꯕ꯫ ꯑꯗꯨ ꯊꯣꯛꯂꯛꯄ ꯑꯗꯒꯤ ꯑꯀꯥꯏꯕ ꯑꯇꯣꯏ ꯃꯌꯥꯝꯗꯣ ꯆꯍꯤ 5ꯗꯨꯒꯤ ꯁꯤ ꯑꯗꯨꯝ ꯃꯣꯏ ꯁꯣꯏ ꯇꯧꯅꯩ ꯍꯥꯏꯌꯦꯕꯀꯣ꯫ ꯑꯗꯨꯕꯨ ꯀꯣꯟꯇ꯭ꯔꯦꯛꯇꯔ ꯑꯃꯅ ꯂꯝꯕꯤ ꯁꯦꯝꯕ ꯂꯣꯏꯔꯦ, ꯂꯝꯕꯤ ꯀꯩꯅꯣꯒ ꯆꯍꯤ 5ꯒꯤ ꯃꯇꯨꯡꯗ ꯃꯥꯒꯤ ꯀꯥꯏꯔꯛꯄ ꯈꯣꯠꯄ ꯃꯦꯟꯇꯦꯅꯦꯟꯁꯀꯤꯗꯃꯛꯇ ꯇꯧꯕꯁꯦ ꯃꯇꯝ ꯆꯥꯅ ꯃꯁꯤ ꯆꯥꯎꯈꯠ ꯊꯕꯛ ꯑꯃꯠꯇ ꯇꯧꯗꯦꯕ꯫ ꯑꯗꯣ ꯃꯔꯤ ꯂꯩꯅꯕꯁꯤꯡꯅ ꯑꯩꯈꯣꯏꯒꯤ ꯊꯕꯛ ꯂꯧꯈꯠꯀꯦ ꯍꯥꯏꯕꯗꯣ ꯀꯩꯗꯧꯔꯦ? ꯑꯗꯨꯗꯤ ꯔꯥꯖꯅꯤꯇꯤ ꯈꯨꯠ ꯇꯤꯡꯊꯣꯔꯛꯑꯦ꯫ "ꯑꯦ, ꯑꯩꯒꯤ ꯃꯤꯅꯤ ꯊꯤꯀꯥꯗꯥꯔꯗꯣ, Yꯗꯣ, Sꯇꯣ, Oꯗꯣ, ꯑꯗꯨ ꯌꯥꯗꯦꯀꯣ, ꯅꯪ ꯈꯪꯉꯕ꯭ꯔꯣ? ꯑꯩꯒꯤ ꯃꯤꯅꯦ꯫" ꯑꯗꯨꯗꯤ ꯑꯩꯈꯣꯏ ꯆꯤꯐ ꯏꯟꯖꯤꯅꯤꯌꯥꯔ ꯑꯗꯒꯤ ꯁꯦꯀ꯭ꯔꯦꯇꯔꯤ ꯃꯔꯤ ꯂꯩꯅꯕ ꯃꯌꯥꯝ ꯄꯨꯝꯅꯃꯛꯁꯤꯡꯁꯦ ꯄꯨꯂꯞ ꯃꯈꯣꯡꯁꯨ ꯃꯈꯨꯠꯁꯨ ꯄꯨꯜꯂꯒ ꯂꯩꯕ ꯐꯤꯕꯝꯗ ꯂꯩꯔꯦꯕ꯫ ꯑꯩꯒꯤ ꯍꯥꯏꯕ, ꯃꯤꯒꯤ ꯍꯥꯏꯕ, ꯑꯗꯨꯒꯤ ꯍꯥꯏꯕꯁꯤꯅ ꯑꯩꯈꯣꯏ ꯔꯣꯜ ꯑꯃ ꯆꯠꯈ꯭ꯔꯦ꯫ ꯏꯔꯩꯕꯥꯛꯀꯤ ꯍꯥꯏꯕꯅꯤ ꯍꯥꯏꯕ, we ꯍꯥꯏꯕꯁꯦ ꯑꯩꯈꯣꯏ ꯌꯥꯎꯗ꯭ꯔꯦꯕ꯫ ꯑꯩꯅ ꯍꯥꯏꯖꯕꯗꯣ, ꯑꯥꯏꯟꯅ ꯃꯥꯡ ꯊꯥ ꯂꯩꯕ ꯐꯤꯕꯝꯗ ꯂꯩꯔꯦꯕ꯫ ꯑꯗꯨꯅ ꯃꯁꯤ ꯃꯇꯝꯁꯤꯗ ꯑꯗꯨꯅ ꯑꯗꯨꯒꯤ ꯑꯩꯈꯣꯏꯒꯤ ꯏꯟꯖꯤꯅꯤꯌꯥꯔ ꯑꯣꯏꯔꯤꯕ ꯀꯥꯡꯕꯨ ꯃꯌꯥꯝ ꯄꯨꯝꯅꯃꯛꯁꯤꯁꯨꯅꯦ, ꯃꯣꯏꯁꯨ ꯍꯦꯛ ꯃꯇꯤꯡ ꯂꯩꯅꯀꯣ, ꯑꯩꯈꯣꯏ ꯈꯣꯡ ꯈꯨꯠ ꯄꯨꯜꯂ ꯊꯝꯕꯤꯔꯦ, ꯂꯝꯕꯤ ꯐꯖꯅ ꯁꯦꯝꯗꯦ, ꯏꯁꯤꯡ ꯂꯧꯒꯦ ꯍꯥꯏꯕ ꯃꯇꯝꯗ, ꯇꯧꯒꯦ ꯍꯥꯏꯕ ꯃꯇꯝꯗ ꯀꯟꯈꯠꯂꯦ, ꯑꯗꯨꯅ ꯑꯩ ꯇꯣꯛꯑꯦ ꯍꯥꯏꯔꯤꯕ ꯃꯤꯁꯦ ꯍꯣꯡꯕ ꯆꯥꯎꯕ ꯍꯤꯡꯗ ꯍꯥꯔ ꯃꯥꯅ ꯍꯥꯏꯕꯅꯤ ꯍꯥꯏꯕ ꯉꯝꯗꯦꯕ꯫ ꯄꯨꯝꯅꯃꯛꯁꯤ ꯑꯩꯈꯣꯏꯅ ꯏꯁꯥꯒꯤꯗꯃꯛ ꯈꯜꯂꯒ ꯊꯕꯛ ꯇꯧꯕ ꯁꯤ ꯃꯌꯥꯝꯁꯤ ꯂꯩꯕꯗꯒꯤ ꯍꯧꯖꯤꯛ ꯑꯩꯈꯣꯏ ꯇꯨꯡꯒꯤ ꯐ꯭ꯌꯨꯆꯔ ꯖꯦꯅꯦꯔꯦꯁꯟꯗꯤ ꯀꯩꯗꯧꯗꯣꯔꯤ? ꯍꯧꯖꯤꯛ 21st century ꯆꯥꯎꯈꯠꯂꯕ ꯃꯇꯝ ꯂꯣꯏꯔꯕ ꯌꯦꯡꯉꯨꯅꯦ꯫ ꯁ꯭ꯄꯦꯁꯇ ꯂꯝ ꯂꯩꯔꯛꯇꯦ ꯂꯩꯅꯕꯗꯣ꯫ ꯁ꯭ꯄꯦꯁ ꯐꯥꯎꯗ ꯂꯣꯏꯅ ꯂꯣꯏꯔꯦꯕ꯫ ꯁꯤ ꯑꯣꯁꯇ꯭ꯔꯦꯂꯤꯌꯥꯗꯗꯤ ꯑꯩꯈꯣꯏꯒꯤ ꯍ꯭ꯌꯨꯃꯦꯟ, ꯑꯩꯈꯣꯏꯒꯤ ꯁꯣꯐꯤꯌꯥ ꯍꯥꯏꯅ ꯔꯣꯕꯣꯠꯇꯣ, ꯑꯗꯨ ꯑꯩꯈꯣꯏ ꯍ꯭ꯌꯨꯃꯦꯟ ꯀꯩꯅꯣ ꯑꯣꯏꯍꯜꯂꯒꯅ ꯚꯣꯠ ꯊꯥꯗꯕꯒꯤ ꯄꯤꯈ꯭ꯔꯦꯕ꯫ ꯃꯤꯒꯤ ꯍ꯭ꯌꯨꯃꯦꯟ ꯁꯤꯇꯤꯖꯦꯟ ꯑꯃ ꯑꯣꯏꯅ ꯃꯣꯏꯒꯤ ꯑꯁꯇ꯭ꯔꯦꯂꯤꯌꯥꯒꯤ ꯁꯤꯇꯤꯖꯦꯟ ꯑꯣꯏꯅ ꯑꯣꯏꯈ꯭ꯔꯦꯕ꯫ ꯑꯁꯨꯛ ꯌꯥꯝꯅ ꯆꯥꯎꯈꯠꯂꯕ ꯃꯇꯝ ꯑꯁꯤꯗ ꯑꯩꯈꯣꯏꯅ ꯀꯔꯤ, ꯑꯩꯈꯣꯏꯒꯤ ꯆꯠꯅꯕ ꯂꯝꯕꯤ ꯐꯥꯎꯗ ꯌꯦꯡꯉꯨ, ꯆꯠꯅꯕ ꯂꯝꯕꯤ ꯐꯥꯎꯗ ꯌꯦꯡꯉꯨ꯫ ꯑꯗꯨ ꯏꯝꯐꯥꯜ ꯁꯍꯔ ꯍꯥꯏꯅ ꯍꯥꯏꯔꯤꯕ ꯃꯅꯤꯄꯨꯔ ꯀꯦꯄꯤꯇꯦꯜ ꯑꯩꯈꯣꯏꯒꯤ ꯃꯥꯏ ꯑꯣꯏꯔꯤꯕ ꯃꯇꯝꯁꯤ ꯀꯩꯗꯧꯔꯤ? ꯁꯍꯔ ꯑꯃꯒꯤ ꯆꯦꯟꯕ ꯃꯒꯨꯟꯗꯨ ꯆꯦꯜꯂꯤꯕ꯭ꯔꯥ? ꯗ꯭ꯔꯦꯅꯦꯖ, ꯑꯗꯒꯤ ꯔꯣꯗ, ꯑꯗꯒꯤ ꯑꯗꯨꯒꯤ ꯄꯨꯔꯥ ꯗꯝꯄꯤꯡ, ꯑꯗꯒꯤ ꯊꯥꯗꯐꯝ ꯑꯃꯣꯠ ꯑꯀꯥꯏ ꯃꯌꯥꯝ ꯄꯨꯝꯅꯃꯛ ꯂꯩꯔꯤꯕ, ꯂꯝ ꯈꯣꯞꯆꯤꯟꯕ, ꯌꯨꯝ ꯁꯥꯕ ꯃꯇꯝꯗꯁꯨ, ꯑꯗꯒꯤ ꯌꯨꯝ ꯁꯥꯕ ꯃꯇꯝꯗꯁꯨ ꯑꯩꯈꯣꯏ ꯏꯝꯐꯥꯜ ꯃ꯭ꯌꯨꯅꯤꯁꯤꯄꯥꯂꯤꯇꯤ ꯑꯩꯈꯣꯏꯒꯤ IMCꯗꯒꯤ, IMCꯅ ꯑꯩꯈꯣꯏꯒꯤ ꯃꯥꯒꯤ ꯑꯗꯨ ꯃꯉꯣꯟꯗꯒꯤ ꯂꯧꯒꯗꯕꯀꯣ꯫ ꯃꯌꯥꯝ ꯄꯨꯝꯅꯃꯛ ꯑꯩꯈꯣꯏꯒꯤ ꯕꯥꯏꯂꯣ, IMCꯒꯤ ꯕꯤꯜꯗꯤꯡ ꯕꯥꯏꯂꯣꯒꯤ ꯃꯇꯨꯡ ꯏꯟꯅ ꯌꯨꯝ ꯁꯥꯒꯗꯕꯅꯤ, ꯕꯤꯜꯗꯤꯡ ꯏꯟꯁꯄꯦꯛꯇꯔ ꯍꯥꯞꯀꯗꯕꯅꯤ꯫ ꯑꯗꯨ ꯕꯤꯜꯗꯤꯡ ꯌꯨꯝ ꯁꯥꯕ ꯃꯇꯝ ꯑꯗꯨꯗ ꯌꯨꯝꯒꯤ ꯃꯃꯥꯡꯗ ꯐꯨꯠ 10, ꯃꯈꯥ ꯃꯈꯥꯗ ꯐꯨꯠ 4, 5, 5 ꯑꯗꯨ ꯇꯧ ꯂꯣꯏ ꯂꯩꯗꯣꯏꯅꯦꯕ꯫ ꯕꯤꯜꯗꯤꯡ ꯕꯥꯏꯂꯣꯗꯨ ꯉꯥꯛꯑꯒ ꯁꯥꯔꯦ, ꯀꯝꯄ꯭ꯂꯤꯁꯟ ꯁꯥꯔꯇꯤꯐꯤꯀꯦꯠ ꯄꯤꯔꯦ ꯍꯥꯏꯔꯕ ꯃꯇꯨꯡꯗ ꯃꯩꯒꯤ ꯁꯝꯕꯒꯤ ꯀꯅꯦꯛꯁꯟ ꯄꯤꯗꯣꯔꯤꯅꯤ꯫ ꯏꯁꯤꯡꯒꯤ ꯄꯤꯗꯣꯔꯤꯕꯅꯤ꯫ ꯑꯗꯒꯤ ꯂꯣꯟ ꯂꯧꯕꯒꯤ ꯑꯗꯨꯗ ꯇꯧꯗꯣꯔꯤꯅꯤ꯫ ꯑꯗꯣ ꯉꯁꯤꯗꯤ IMCꯒꯤꯗꯤ ꯑꯩꯈꯣꯏ ꯕꯤꯜꯗꯤꯡ ꯕꯥꯏꯂꯣꯒꯤ ꯉꯥꯡꯅꯁꯨ ꯁꯥꯗꯦ, ꯇꯧꯅꯤꯡ ꯇꯧꯅꯤꯡꯕ ꯇꯧꯔꯦꯕ꯫ ꯑꯗꯨꯅꯗꯤ ꯑꯩꯈꯣꯏꯅ ꯈꯟꯕ ꯇꯥꯏ, ꯑꯩꯈꯣꯏ ꯉꯁꯤ ꯑꯩꯈꯣꯏ ꯍꯤꯡꯈ꯭ꯔꯅꯤ꯫ ꯑꯗꯨꯕꯨ ꯑꯩꯈꯣꯏꯒꯤ ꯇꯨꯡꯒꯤ ꯃꯤꯔꯣꯟꯒꯤꯗꯃꯛꯇ ꯑꯩꯈꯣꯏꯅ ꯈꯟꯕ ꯇꯥꯏ꯫ ꯑꯗꯨ ꯂꯩꯕꯥꯛ ꯑꯃꯗꯅꯦ ꯑꯩ ꯍꯥꯏꯖꯔꯤ, ꯒꯥꯔꯤ ꯃꯌꯥꯝ ꯑꯃ ꯑꯩꯈꯣꯏ ꯃꯇꯝ ꯆꯥꯗꯅ ꯒꯥꯔꯤ ꯃꯌꯥꯝ ꯑꯃ ꯑꯩꯈꯣꯏꯅ ꯑꯩꯈꯣꯏꯒꯤ ꯑꯦꯛꯁꯤꯗꯦꯟ, ꯑꯩꯈꯣꯏ ꯄ꯭ꯔꯣꯟ ꯑꯦꯛꯁꯤꯗꯦꯟ ꯊꯣꯛꯂꯛꯏꯕ, ꯃꯇꯝ ꯆꯥꯅ ꯒꯥꯔꯤ ꯃꯌꯥꯝ ꯑꯃꯒꯤ ꯃꯥꯒꯤ ꯃꯄꯨꯟꯁꯤ ꯂꯣꯏꯁꯤꯜꯂꯛꯏꯕ ꯍꯥꯏꯁꯦ ꯂꯝꯕꯤ ꯊꯣꯡ ꯐꯕꯒꯤ ꯃꯈꯥ ꯑꯩꯈꯣꯏ ꯌꯥꯝꯅ ꯄꯣꯜꯂꯦꯕ꯫ ꯑꯗꯨ ꯄꯣꯜꯂꯦ꯫ ꯍꯧꯖꯤꯛ ꯍꯥꯏꯕꯤꯈꯤꯗꯨꯅ ꯑꯩꯈꯣꯏꯒꯤ ꯏꯕꯨꯡꯉꯣꯅ ꯍꯥꯏꯕꯗ ꯑꯩ ꯅꯣꯡꯃ ꯑꯩꯈꯣꯏꯒꯤ ꯑꯩꯅ ꯃꯣꯔꯦ ꯆꯠꯂꯤꯉꯩ ꯈꯣꯠꯂꯤꯉꯩ ꯃꯇꯝ, ꯐꯔ ꯃꯇꯝꯗ ꯃꯣꯔꯦꯗꯒꯤ ꯑꯩꯈꯣꯏꯒꯤ ꯁꯤ, ꯑꯩꯈꯣꯏꯒꯤ ꯁꯤ ꯃꯣꯔꯦ ꯂꯝꯕꯤ ꯑꯩꯈꯣꯏꯒꯤ ꯇ꯭ꯔꯥꯟꯁ ꯅꯦꯁꯅꯦꯜ ꯍꯥꯏꯋꯦꯒꯤ ꯇꯧꯔꯤꯁꯦ, ꯃꯁꯤ ꯑꯩꯈꯣꯏ ꯑꯩ ꯂꯥꯛꯆꯕ ꯃꯇꯝ ꯅꯨꯡꯗꯥꯡꯗ ꯒꯥꯔꯤ ꯊꯧ ꯍꯩꯇꯦ, ꯏꯃꯥꯟꯅꯕꯒꯤ ꯒꯥꯔꯤ ꯐꯣꯔ ꯋꯤꯂꯔ ꯇꯣꯡ ꯂꯥꯛꯄꯗ, ꯑꯁ, ꯑꯩꯁꯦ ꯑꯇꯣꯞꯄ ꯃꯤꯔꯩꯕꯥꯛ, ꯐꯣꯔꯦꯟ ꯀꯟꯇ꯭ꯔꯤ ꯆꯠꯄ ꯃꯥꯜꯂꯦꯕ꯫ ꯅꯨꯡꯁꯤꯌꯦꯕꯀꯣ꯫ ꯄꯥꯛ ꯉꯥꯛꯇ ꯂꯦꯟꯒ ꯊꯥꯔꯤꯕ ꯃꯥꯒꯤ ꯔꯣꯗꯀꯤ ꯑꯣꯏꯔꯤꯕ ꯃꯑꯣꯡꯗꯨꯗꯤ, ꯑꯁ, ꯁꯤꯕꯨ ꯑꯩꯈꯣꯏꯒꯤ ꯂꯩꯕꯥꯛꯁꯦ ꯆꯥꯎꯈꯠꯂꯦꯀꯣ ꯀꯥꯏꯅ ꯈꯟꯖꯩꯌꯦꯕꯀꯣ꯫ ꯁꯨꯃꯥꯏꯅ ꯑꯩꯈꯣꯏꯅ ꯐꯥꯎꯋꯦꯕꯀꯣ꯫ ꯑꯣ, ꯁꯤꯗ, ꯑꯁ, ꯀꯥꯏꯅ ꯇꯧꯋꯦꯕꯀꯣ꯫ ꯁꯤ ꯀꯔꯤꯝꯇ ꯔꯣꯗꯀꯤ ꯌꯨ ꯇꯔꯟ ꯈꯪꯗꯦ, ꯑꯗꯒꯤ ꯂꯩꯒꯗꯕ ꯃꯦꯔꯤꯗꯤꯌꯥꯟ, ꯂꯩꯒꯗꯕꯀꯣ, ꯃꯌꯥꯝ ꯂꯩꯕ, ꯑꯗꯒꯤ ꯃꯄꯥꯟ ꯊꯣꯛꯐꯝ ꯂꯩ ꯍꯥꯏꯁꯦꯀꯣ꯫ ꯁꯤ ꯂꯣꯏꯅꯃꯛ ꯑꯩꯈꯣꯏꯁꯤ ꯂꯣꯏꯕꯅꯦꯕ꯫ ꯑꯗꯨꯅꯗꯤ ꯑꯩꯈꯣꯏꯅ ꯍꯥꯏꯖꯔꯤꯅ, ꯍꯧꯖꯤꯛ ꯑꯣꯏꯔꯤꯕ ꯑꯩꯉꯣꯟꯗꯒꯤ ꯆꯤꯡꯅ, ꯑꯩꯁꯨ ꯉꯥꯏꯔꯦ, ꯑꯩꯁꯨ ꯑꯁ, ꯑꯩ ꯉꯁꯤꯗꯤ ꯑꯩ ꯀꯧꯔ ꯏꯒꯦ ꯍꯥꯏꯕꯗꯤ, ꯃꯗꯨꯗ ꯑꯩ ꯃꯔꯤ ꯊꯣꯛꯅꯩꯍꯦ꯫ ꯍꯥ, ꯍꯥ꯫ ꯁꯤꯗꯤ ꯑꯩ ꯏꯆꯥ ꯅꯨꯄꯥꯅꯤꯍꯦ꯫ ꯁꯤꯗꯤ ꯑꯩꯒꯤ ꯏꯆꯦ ꯅꯨꯄꯥꯅꯤꯍꯦ꯫ ꯃꯥꯅ ꯐꯠꯇꯕꯗꯣ ꯑꯩ ꯈꯕꯔꯗ ꯏꯕ ꯏꯔꯔꯣꯏꯅ ꯍꯥꯏꯕ ꯇꯣꯛꯇꯣꯔꯤꯕ꯭ꯔꯥ? ꯑꯗꯨꯅꯗꯤ ꯑꯩꯈꯣꯏꯅ ꯀꯟꯁꯇꯤꯇ꯭ꯌꯨꯁꯟꯗ ꯄꯤꯔꯤꯕ ꯑꯩꯈꯣꯏꯒꯤ freedom of expression, freedom of ꯑꯗꯨꯒꯤ ꯔꯥꯏꯠ ꯁ꯭ꯄꯤꯆ ꯀꯥꯏ ꯂꯩꯔꯤꯕ ꯃꯌꯥꯝ ꯄꯨꯝꯅꯃꯛꯇꯣ ꯑꯩꯈꯣꯏ ꯉꯥꯡꯅ ꯆꯠꯀꯅꯤ꯫ ꯑꯗꯣ ꯍꯧꯖꯤꯛꯇꯤ ꯉꯔꯥꯡꯗ ꯅꯠꯇ꯭ꯔꯣ ꯑꯩꯈꯣꯏꯒꯤ ꯀꯩꯅꯣꯗ ꯄꯦꯂꯦꯁꯇꯥꯏꯟ ꯇꯧꯗ ꯑꯜ ꯖꯖꯤꯔꯥꯒꯤ ꯀꯩꯅꯣ ꯑꯩꯈꯣꯏ ꯁꯤꯔꯤꯗꯣ, ꯍꯥ? ꯀꯞꯈꯥꯏꯗꯅ ꯃꯉꯥ ꯁꯤꯈ꯭ꯔꯦꯅꯦ꯫ ꯍꯧꯖꯤꯛ ꯍꯧꯖꯤꯛ ꯑꯩꯈꯣꯏ ꯋꯥꯔ ꯍꯥꯏꯅ ꯋꯥꯔ ꯎꯔꯤꯕ, ꯁꯦꯀꯦꯟ ꯋꯥꯔ, ꯊꯥꯔ ꯑꯗꯨ ꯎꯔꯤꯕ ꯃꯌꯥꯝ ꯄꯨꯝꯅꯃꯛꯁꯦ ꯀꯩꯅꯣ? ꯋꯥꯔ ꯖꯔꯅꯦꯂꯤꯁ ꯃꯌꯥꯝꯅ ꯐꯤꯜꯗ ꯆꯠꯂꯒ ꯅꯝꯃꯒ ꯎꯔꯤꯅꯦꯕ꯫ ꯑꯗꯨꯃꯥꯏꯅ ꯁꯤ ꯑꯥꯗ ꯄꯦꯂꯦꯁꯇꯥꯏꯟ ꯑꯗꯨ ꯇꯧꯕ ꯆꯠꯄ ꯇꯧꯔꯤꯕ ꯃꯌꯥꯝꯗꯨ ꯅꯝꯕꯗ ꯁꯤꯔꯦꯕꯀꯣ꯫ ꯑꯗꯨꯅ ꯑꯩ ꯍꯥꯏꯅ ꯑꯩꯈꯣꯏꯒꯤ ꯀꯩꯅꯣꯁꯨ ꯃꯦꯗꯤꯌꯥ ꯑꯩꯈꯣꯏ ꯂꯩꯔꯤꯕꯁꯤꯡꯁꯦ ꯑꯩꯈꯣꯏꯒꯤ ꯑꯦꯛꯁꯀ꯭ꯂꯨꯁꯤꯞ ꯀꯣ ꯂꯣꯏ ꯇꯧꯗꯅ ꯊꯤꯟ ꯊꯤꯟꯗ ꯇꯥꯛ ꯇꯥꯛꯇꯅ ꯑꯗꯨꯅ ꯇꯧꯕꯅꯦ, ꯑꯗꯥ ꯇꯧꯕꯅꯦ ꯍꯥꯏꯕꯁꯦ ꯑꯩꯈꯣꯏꯅ ꯇꯧꯕ ꯃꯊꯧ ꯇꯥꯏꯌꯦꯕ꯫ ꯑꯩꯈꯣꯏꯒꯤ ꯆꯤꯡꯅ ꯃꯇꯝ ꯑꯃꯗ ꯑꯩꯈꯣꯏ ꯂꯝꯌꯥꯟꯕ ꯍꯥꯏꯕ ꯊꯥꯒꯤ ꯆꯦꯐꯣꯡ ꯂꯩꯔꯝꯃꯤ, ꯂꯝꯌꯥꯟꯕꯒꯤ ꯌꯨꯈꯟ ꯍꯟꯗꯣꯛꯆꯔꯦ ꯍꯥꯏꯕꯗ ꯑꯗꯨ ꯄꯥꯕꯗ ꯁ꯭ꯋꯥꯏ ꯁ꯭ꯋꯥꯏ ꯂꯥꯎꯗꯅ ꯂꯩꯉꯥꯛ ꯀꯌꯥ ꯃꯃꯥꯏ ꯆꯨꯝꯈꯤ, ꯑꯆꯨꯝꯕ ꯇꯧꯍꯟꯈꯤ, ꯑꯔꯥꯟꯕ ꯇꯣꯛꯈꯤꯑꯕ꯫ ꯐꯖꯅ ꯃꯥꯒꯤ ꯐꯦꯛ ꯑꯦꯟ ꯐꯥꯏꯟꯗꯤꯡ, ꯃꯥꯒꯤ ꯍꯥꯏꯖꯤꯟꯕ ꯇꯧꯁꯤꯟꯕ ꯅꯠꯇꯕ ꯈꯨꯗꯝ ꯆꯥꯡꯗꯝ ꯄꯤꯔꯒ ꯇꯧꯕ ꯂꯩꯌꯦꯕꯀꯣ꯫ ꯑꯗꯨꯅ ꯃꯁꯤ ꯑꯩꯈꯣꯏꯒꯤ ꯍꯤꯔꯝ ꯈꯨꯗꯤꯡꯗ ꯑꯩꯈꯣꯏ ꯇꯧꯁꯤꯟꯅꯕꯒꯨꯝꯕ ꯌꯥꯗꯦ꯫ ꯑꯗꯨꯅ ꯒꯚꯔꯟꯃꯦꯟ ꯄꯥꯏꯕꯤꯔꯤꯕ ꯍꯧꯖꯤꯛ ꯃꯌꯥꯝ, ꯍꯧꯖꯤꯛꯇꯤ ꯋꯥꯔꯛꯁ ꯃꯤꯅꯤꯁꯇꯔ ꯃꯌꯥꯝ ꯍꯤꯡ ꯂꯩꯔꯤ꯫ ꯀꯣꯡꯒ꯭ꯔꯦꯁꯀꯤ ꯍꯥꯏꯔꯁꯨ ꯑꯩꯈꯣꯏ ꯀꯩꯅꯣ, ꯑꯩꯈꯣꯏꯒꯤ ꯇꯥ ꯒꯥꯏꯈꯥꯡꯒꯥꯝ ꯑꯗꯨꯝ ꯍꯤꯡ ꯂꯩꯔꯤ꯫ ꯑꯗꯩ ꯏꯕꯨꯡꯉꯣ ꯑꯩꯈꯣꯏꯗꯤ, ꯑꯩꯈꯣꯏ ꯔꯇꯟ ꯍꯤꯡ ꯂꯩꯔꯤ꯫ ꯑꯗꯩ ꯃꯇꯝ ꯃꯇꯝꯒꯤ ꯑꯩꯈꯣꯏ ꯂꯣꯏ ꯍꯤꯡ ꯂꯩꯔꯤ꯫ ꯑꯗꯒꯤ ꯑꯩꯈꯣꯏ ꯏꯕꯨꯡꯉꯣ ꯑꯩꯈꯣꯏꯒꯤ ꯀꯩꯅꯣꯒꯤ, ꯑꯩꯈꯣꯏꯒꯤ ꯒꯣꯕꯤꯟꯗꯥꯁ ꯀꯣꯟꯊꯧꯖꯝ ꯅꯠꯇꯦꯀꯣ꯫ ꯑꯗꯨ ꯑꯗꯥ ꯃꯣꯏ ꯃꯥ ꯂꯣꯏ ꯍꯤꯡ ꯂꯩꯔꯤ, ꯃꯣꯏ ꯄꯥꯏ ꯂꯣꯏ ꯍꯤꯡ ꯂꯩꯔꯤ ꯃꯤ꯫ ꯃꯣꯏ ꯋꯥꯔꯛꯁ ꯃꯤꯅꯤꯁꯇꯔ ꯑꯣꯏꯔꯝꯃꯤꯅꯦꯕ꯫ ꯋꯥꯔꯛ ꯃꯤꯅꯤꯁꯇꯔ ꯑꯣꯏꯕ ꯃꯇꯝꯗ ꯑꯩꯅ ꯄꯥꯏꯕ ꯗꯤꯄꯥꯔꯠꯃꯦꯟ ꯑꯗꯨꯕꯨ ꯐꯖꯅ ꯔꯟ ꯁ꯭ꯃꯨꯠꯂꯤ ꯇꯧꯕ ꯉꯝꯗꯕ, ꯗꯤꯄꯥꯔꯠꯃꯦꯟꯗꯨꯒꯤ ꯃꯈꯥꯗ ꯂꯩꯕ ꯊꯕꯛ ꯐꯖꯅ ꯁꯦꯝꯕ ꯉꯝꯗ꯭ꯔꯗꯤ ꯀꯧꯗꯣꯏꯅꯣꯕ? ꯔꯨꯔꯦꯜ ꯗꯤꯕꯂꯞꯃꯦꯟ, ꯄꯟꯆꯥꯌꯇꯤ ꯔꯥꯖꯇ ꯂꯩꯔꯒꯅ ꯈꯨꯡꯒꯪ ꯆꯥꯎꯈꯠꯂꯤꯕ꯭ꯔꯥꯕ? ꯁꯣꯁꯤꯌꯦꯜ ꯋꯦꯜꯐꯤꯌꯥꯔ ꯗꯤꯄꯥꯔꯠꯃꯦꯟ ꯍꯥꯏꯔꯒ ꯀꯃꯥꯏꯅ ꯇꯧꯔꯤꯒꯦꯕ? ꯌꯨꯠ ꯑꯦꯐꯤꯌꯔ ꯁ꯭ꯄꯣꯔꯠ ꯍꯥꯏꯔꯒ ꯀꯃꯥꯏꯅ ꯇꯧꯔꯤ? ꯌꯨꯠꯄꯨ ꯀꯃꯥꯏꯅ ꯇꯧꯔꯤꯒꯦꯕ? ꯗ꯭ꯔꯒꯀꯤ ꯃꯀꯣꯟꯗ ꯇꯥꯗꯅ ꯌꯨꯠ ꯂꯩꯔꯕ ꯌꯨꯠ ꯑꯦꯐꯤꯌꯔꯁ ꯀꯥꯏ ꯍꯥꯏꯔꯤꯑꯕ꯫ ꯃꯃꯤꯡ ꯐꯖ ꯐꯖ ꯊꯝꯕꯥꯜ ꯀꯧꯔ ꯃꯃꯤꯡꯁꯤꯗ ꯐꯖꯕ ꯅꯠꯇꯤꯌꯦ꯫ ꯍꯅꯨꯃꯥꯟ ꯀꯧꯔ ꯍꯦꯛꯇ ꯑꯩꯈꯣꯏꯒꯤ ꯀꯟꯗꯕ ꯅꯠꯇꯦꯕ꯫ ꯑꯗꯨꯃꯥꯏꯅ ꯇꯧ ꯂꯩ꯫ ꯑꯗꯨꯅ ꯑꯩꯈꯣꯏꯒꯤꯁꯦ ꯌꯥꯔꯣꯏ, ꯑꯩꯈꯣꯏ ꯌꯥꯔꯣꯏ ꯍꯥꯏꯕꯗꯤꯀꯣ, ꯑꯩꯒꯤꯗ ꯈꯜꯂꯦꯕ, ꯑꯩꯒꯤꯗ ꯈꯜꯂꯦ, ꯑꯩꯒꯤꯗ ꯈꯜꯂꯦ꯫ ꯑꯩꯒꯤ ꯂꯩꯉꯥꯛ ꯃꯇꯝꯗ, ꯑꯩꯅ ꯄꯥꯏꯔꯤꯉꯩ ꯃꯇꯝꯗ, ꯑꯗꯨ ꯄꯥꯏꯔꯤꯉꯩ ꯃꯇꯝꯗ ꯇꯝꯖꯍꯧꯅꯕ꯫ ꯑꯩꯅ ꯁꯤꯈꯤꯕ ꯃꯇꯝꯗꯅꯦ, ꯑꯩꯁꯦ ꯍꯌꯦꯡ ꯁ꯭ꯇꯦꯆꯨ ꯁꯥꯔꯀꯥꯟꯗ ꯅꯦꯇꯥ ꯏꯔꯥꯕꯣꯠꯇꯧꯅꯀꯣ, ꯑꯗꯨꯒꯤ ꯑꯩꯈꯣꯏꯁꯤ, ꯑꯩꯈꯣꯏ ꯍꯌꯦꯡ ꯑꯩꯈꯣꯏꯒꯤ 30 ꯑꯥꯒꯁꯅꯤꯗꯅ, ꯑꯗꯨꯅ ꯑꯩꯈꯣꯏꯅ ꯀꯠꯇꯣꯔꯤꯕ ꯚꯦꯇꯤꯀꯟ ꯁꯤꯇꯤꯗ ꯀꯠꯇꯣꯔꯤꯗꯣ, ꯑꯗꯨꯃꯥꯏꯅ ꯃꯈꯣꯡꯗ ꯂꯩ ꯀꯠꯂꯒ ꯅꯪꯗꯤ ꯂꯩꯀꯣꯅ ꯍꯥꯏꯕꯁꯤꯕꯨ ꯀꯔꯝꯕ ꯂꯨꯆꯤꯡ ꯃꯕꯣꯏ ꯃꯇꯨꯡꯗꯒꯤ ꯊꯣꯛꯇꯣꯔꯤꯒꯦꯕ? ꯁꯥꯔꯤꯕ ꯍꯤꯃꯦꯟꯒꯤ ꯃꯌꯨꯝ ꯃꯌꯥꯝ ꯑꯃ ꯃꯣꯟꯇꯦꯛ ꯃꯣꯟꯗꯨꯝꯗ ꯃꯣꯏꯅ ꯌꯥꯎꯍꯟꯗꯅ, ꯅꯣꯠ ꯆꯠꯄꯗ ꯌꯥꯎꯍꯟꯗꯦꯅ ꯈꯥꯛꯇꯅ, ꯅꯤꯡꯊꯧꯀꯣꯟꯒꯤ ꯄꯨꯟꯁꯤꯗ ꯃꯣꯏꯅ ꯂꯩꯕ ꯅꯠꯇ꯭ꯔꯕ? ꯃꯃꯜ ꯑꯌꯥꯝ ꯑꯌꯥꯝꯕ ꯒꯥꯔꯤ ꯂꯨꯄꯥ ꯀ꯭ꯔꯣꯔ ꯃꯌꯥ ꯇꯥꯕ ꯇꯣꯡꯉꯒ, ꯑꯗꯨ ꯂꯥꯏꯔꯕ ꯑꯩꯈꯣꯏ ꯀꯩꯗꯧꯔꯨꯁꯤ? ꯑꯣꯀꯦ, ꯑꯣꯖꯥ꯫ ꯌꯦꯡꯉꯨ꯫ ꯑꯗꯨꯅꯗꯤ ꯑꯩꯅ ꯍꯥꯏꯖꯕꯗꯤ, ꯑꯩꯈꯣꯏ ꯑꯃꯒ ꯑꯃꯒꯤ ꯑꯃꯒꯤ ꯋꯥ ꯅꯠꯇꯦ꯫ ꯏꯔꯩꯕꯥꯛꯁꯦ ꯌꯥꯝ ꯁꯣꯠꯊꯔꯕꯅꯤꯀꯣ, ꯃꯅꯤꯄꯨꯔꯁꯦ꯫ ꯈ꯭ꯋꯥꯏꯗꯒꯤ ꯑꯦꯅꯤ ꯍꯤꯔꯝ ꯈꯨꯗꯤꯡꯃꯛꯇ ꯁꯣꯠꯊꯕ ꯑꯃ ꯑꯣꯏꯔꯕꯅꯤꯀꯣ꯫ ꯑꯩꯈꯣꯏ ꯅꯨꯡꯁꯤ, ꯑꯝꯇꯪ ꯅꯨꯡꯁꯤ, ꯑꯝꯇ ꯑꯩꯈꯣꯏ ꯈꯟꯁꯦꯕ꯫ ꯑꯗꯣ ꯑꯩꯅ ꯄꯥꯏꯔꯤꯕ ꯗꯤꯄꯥꯔꯠꯃꯦꯟ, ꯑꯩꯅ ꯇꯧꯔꯤꯕ ꯃꯌꯥꯝ ꯑꯩꯒꯤ ꯃꯔꯝꯗ ꯐꯖ ꯐꯖꯅ ꯊꯕꯛꯁꯤ ꯇꯧꯔꯒ ꯑꯩꯈꯣꯏ ꯇꯧꯁꯤ꯫ ꯑꯗꯨ ꯅꯠꯇꯅ ꯑꯩꯈꯣꯏ ꯃꯁꯦꯟ ꯌꯦꯡꯕꯤꯌꯨꯗꯅ꯫ ꯑꯗꯨ ꯍꯥꯏꯔꯒꯕꯨꯗꯤ ꯌꯦꯡꯉꯨꯅ, ꯄꯣꯄꯨꯂꯔ ꯃꯤꯅꯤꯁꯇ꯭ꯔꯤ ꯑꯃ ꯑꯩꯈꯣꯏ ꯁꯦꯝꯕ ꯌꯥꯕꯒꯤ ꯂꯩꯉꯥꯛ ꯄꯥꯏꯕꯒꯤ ꯂꯣꯏ ꯂꯩꯔꯤ, ꯂꯩꯉꯥꯛ ꯄꯥꯏꯕ ꯉꯝꯗꯦꯗꯅ꯫ ꯑꯣꯀꯦ, ꯑꯣꯖꯥ꯫ ꯍꯥꯏꯅ ꯑꯩ ꯍꯥꯏꯖꯔꯤꯁꯦ, ꯁꯦꯝꯕ ꯉꯝꯗꯦꯗꯅ꯫ ꯑꯗꯨ ꯍꯥꯏꯅ ꯗꯦꯗꯤꯀꯦꯠ ꯇꯧꯕꯤꯌꯨ, ꯀꯠꯊꯣꯛꯄꯤꯌꯨ꯫ ꯑꯣꯀꯦ, ꯑꯣꯖꯥ, ꯌꯥꯝ ꯑꯁꯦꯡꯕ ꯂꯨꯆꯤꯡꯕ ꯑꯃ ꯊꯤꯌꯨ꯫ ꯂꯨꯆꯤꯡꯕꯗꯨꯁꯨ ꯑꯩ ꯂꯨꯆꯤꯡꯕꯅꯦ ꯍꯥꯏꯕ ꯁꯤꯟꯁꯤꯌꯔꯤꯇꯤ ꯇꯤꯀꯦꯠ ꯂꯩꯌꯨ꯫ ꯑꯗꯨ ꯂꯨꯆꯤꯡꯕ ꯑꯃ ꯃꯊꯧ ꯇꯥꯏꯌꯦꯕꯀꯣ꯫ ꯀꯣꯛꯁꯤ ꯐꯠꯇ꯭ꯔꯗꯤ ꯑꯩ ꯉꯥꯎꯗꯣꯔꯤꯅꯦ꯫ ꯑꯣꯀꯦ, ꯑꯣꯖꯥ꯫ ꯂꯨꯆꯤꯡꯕꯗꯨꯅ ꯐꯖꯅ ꯃꯌꯥꯝ ꯆꯤꯡꯉ ꯄꯨꯗꯣꯔꯤꯅꯤ꯫ ꯑꯐꯕ ꯃꯥꯏ ꯋꯥꯈꯜꯂꯣꯟ ꯂꯨꯆꯤꯡꯕ ꯑꯃ꯫ ꯇꯝꯗꯣꯔꯤꯕꯅꯤ꯫ ꯑꯣꯀꯦ, ꯑꯗꯨꯅ ꯑꯣꯖꯥ꯫ ꯑꯩꯗꯤ ꯑꯣꯅꯔꯦꯕꯜ ꯍꯥꯏ ꯀꯣꯔꯠꯅ ꯇꯧꯕꯤꯔꯤꯁꯦ, ꯑꯩ ꯌꯥꯝꯅ ꯏꯀꯥꯏ ꯈꯨꯝꯅꯖꯩ꯫ ꯑꯗꯨ ꯃꯅꯤꯄꯨꯔ ꯃꯌꯥꯝꯒꯤ ꯃꯤꯔꯥꯎꯈꯣꯟ ꯑꯗꯒꯤ ꯑꯋꯥꯕ ꯃꯌꯥꯝ ꯄꯨꯝꯅꯃꯛꯁꯤꯡ ꯑꯁꯦ, ꯂꯩꯕꯥꯛꯁꯦ ꯑꯥꯏꯟ ꯂꯩꯕ ꯂꯩꯕꯥꯛꯅꯤ, ꯔꯨꯜꯁꯨ ꯂꯣ ꯆꯠꯄ ꯂꯩꯕꯥꯛꯅꯤꯀꯣ꯫ ꯑꯗꯨꯅ ꯑꯥꯏꯟꯅ ꯌꯥꯗꯕ ꯊꯕꯛ ꯇꯧꯕ ꯌꯥꯗꯦ ꯍꯥꯏꯗꯅ ꯃꯥꯅ ꯁꯦ PILꯒ ꯁꯨꯕ ꯇꯧꯕꯤꯔꯛꯏꯁꯦ꯫ ꯌꯥꯝ ꯊꯤꯅ ꯑꯩꯈꯣꯏꯒꯤ ꯁꯦ ꯀ꯭ꯔꯤꯌꯦꯇꯔꯅꯅꯦ, ꯏꯁꯣꯔꯒꯤꯅꯦ, ꯏꯁꯣꯔꯅ ꯃꯤꯠꯌꯦꯡ ꯆꯪꯉꯛꯄ ꯀ꯭ꯔꯤꯌꯦꯇꯔ, ꯁꯦꯝꯕꯤ ꯁꯥꯕ ꯀ꯭ꯔꯤꯌꯦꯇꯔ ꯑꯃ ꯂꯩ ꯍꯥꯏꯕꯁꯦ ꯃꯁꯤꯅ ꯇꯥꯛꯑꯦ ꯍꯥꯏꯕ ꯑꯩ ꯈꯪꯉꯤ꯫ ꯑꯩ ꯁꯨꯃꯥꯏꯅ ꯊꯝꯖꯒꯦ꯫ ꯑꯩꯈꯣꯏꯒꯤ ꯍꯧꯖꯤꯛ ꯂꯩꯔꯤꯕ ꯀꯩꯅꯣꯁꯦ ꯍꯥꯏꯇꯥꯔꯦ, ꯒꯚꯔꯟꯃꯦꯟ ꯃꯌꯥꯝ, ꯁꯔꯀꯥꯔ, ꯀꯩꯅꯣ, ꯑꯩꯈꯣꯏꯒꯤ ꯀꯩꯅꯣ ꯍꯥꯏꯇꯥꯔꯦꯅꯦ, ꯂꯩꯉꯥꯛ ꯃꯄꯨ ꯑꯣꯏꯔꯤꯕ ꯄꯥꯏꯔꯤꯕꯁꯤꯡꯒꯤ ꯇꯁꯦꯡꯅ ꯃꯣꯏꯒꯤ ꯁꯥꯏꯠꯇꯒꯤ ꯌꯥꯝ ꯆꯥꯎꯅ ꯁꯣꯏꯔꯛꯄ ꯍꯥꯏꯇꯥꯔꯦ꯫ ꯑꯗꯨꯅ ꯑꯩꯈꯣꯏꯅ ꯀꯣꯟꯇ꯭ꯔꯦꯛꯇꯔꯕꯨ ꯈꯟꯕꯕꯨ ꯑꯣꯏꯔꯣ, ꯑꯃꯕꯨ ꯑꯣꯏꯔꯣ, ꯀꯩꯅꯣꯝꯃ ꯂꯥꯛꯄ ꯃꯇꯝꯁꯤꯗ ꯑꯩꯈꯣꯏꯒꯤ ꯑꯩꯒꯤ ꯑꯣꯏꯕ ꯈꯟꯕ ꯄꯣꯂꯤꯇꯤꯁꯥꯏꯁ ꯇꯧꯔꯛꯄ ꯃꯃꯥꯡꯗꯁꯨ ꯑꯩ ꯄꯟꯖꯈꯤꯕ, ꯀꯔꯝꯕꯅ ꯍꯦꯟꯅ ꯊꯕꯛꯁꯤ ꯄꯤꯕꯗ ꯃꯇꯤꯛ ꯆꯥꯕ ꯑꯃꯁꯨꯡ ꯑꯩꯈꯣꯏꯒꯤ ꯐꯖꯅ ꯌꯥꯝꯅ ꯀꯝꯄꯤꯇꯦꯟ ꯑꯣꯏꯅ ꯇꯧꯔꯛꯀꯗꯕ ꯍꯥꯏꯕ ꯄꯣꯠꯁꯤ ꯈꯟꯗꯕ, ꯑꯗꯒꯤ ꯑꯦꯠ the ꯁꯦꯝ ꯇꯥꯏꯝ ꯑꯩꯈꯣꯏꯒꯤ ꯏꯟꯖꯤꯅꯤꯌꯥꯔ ꯃꯇꯤꯛ ꯆꯥꯕ ꯃꯌꯥꯝ ꯑꯃ ꯂꯩꯔꯤ, ꯑꯗꯨꯁꯤꯡꯗꯨꯅꯁꯨ ꯑꯩꯈꯣꯏꯗ ꯃꯨꯟꯅ ꯌꯦꯡꯁꯤꯟꯕꯒꯤ ꯄꯣꯠꯇꯣ ꯑꯩꯈꯣꯏꯗ ꯃꯈꯣꯡ ꯃꯈꯨꯠ ꯄꯨꯜꯂ ꯊꯝꯕ ꯑꯗꯨꯃꯥꯏꯅ ꯌꯥꯀꯥ ꯌꯦꯡꯉ ꯂꯩꯕꯗ ꯇꯧꯕ ꯉꯝꯗꯕ, ꯑꯗꯨ ꯁꯣꯝꯗ ꯀ꯭ꯋꯥꯂꯤꯇꯤꯗꯤ ꯂꯣꯏꯅ ꯐꯦꯜ ꯑꯣꯏꯔꯛꯄ ꯍꯥꯏꯇꯥꯔꯦ, ꯀ꯭ꯋꯥꯂꯤꯇꯤ ꯌꯧꯔꯛꯇꯕ ꯊꯕꯛꯁꯤꯁꯨ ꯃꯣꯏ ꯃꯌꯥꯝ ꯑꯃ ꯂꯩꯔꯦ꯫ ꯑꯗꯨꯅ ꯑꯩꯈꯣꯏꯒꯤ ꯍꯥꯏꯔꯤꯕ ꯀꯣꯟꯇ꯭ꯔꯦꯛꯇꯔꯁꯤꯡꯗꯨ ꯁꯤꯌꯔ ꯀꯠ ꯍꯥꯏꯕ ꯇꯥꯔꯦ, ꯁꯣꯝꯗꯅ ꯍꯦꯟꯅ ꯃꯤꯠꯌꯦꯡ ꯆꯪꯈ꯭ꯔꯒ ꯊꯕꯛꯁꯦ ꯑꯩꯈꯣꯏꯒꯤ ꯀꯣꯏꯂꯥꯁ ꯊꯥꯕ ꯍꯥꯏꯔꯒꯁꯨ ꯈꯨꯒꯥꯏ ꯇꯩꯕ ꯑꯗꯨꯃꯥꯏꯅ ꯇꯩꯔꯝꯃꯒꯗꯤ ꯅꯣꯡꯉꯥꯜꯂ ꯀꯥꯏꯕꯒꯤ ꯐꯤꯕꯝ ꯍꯥꯏꯇꯥꯔꯦ꯫ ꯁꯤꯁꯨ ꯌꯥꯝ ꯊꯤꯅ ꯂꯥꯏꯕꯛ ꯊꯤꯅꯤꯡꯉꯥꯏꯅꯤ꯫ ꯃꯁꯤ ꯑꯦꯛꯖꯥꯝꯄꯜ ꯃꯌꯥꯝ ꯑꯃ ꯑꯩꯈꯣꯏꯅ ꯎꯔ ꯂꯩꯔꯕꯅꯤ꯫ ꯑꯗꯨꯒ ꯑꯩꯈꯣꯏꯒꯤ ꯈꯨꯟꯗ꯭ꯔꯥꯛꯄꯝꯒꯤ ꯑꯩꯈꯣꯏꯒꯤ ꯍꯟꯗꯛꯀꯁꯨ MLAꯅꯒ ꯊꯨꯒꯥꯏꯗꯅꯒ ꯇꯧꯈꯤꯕ, ꯊꯥꯔꯝꯕꯗ ꯉꯥꯏꯔꯤꯕ ꯂꯩꯕꯥꯛꯀꯤ ꯌꯥꯝꯅ ꯀ꯭ꯋꯥꯂꯤꯇꯤ ꯌꯥꯝꯅ ꯃꯦꯟꯇꯦꯟ ꯇꯧꯗꯕ, ꯂꯣ ꯀ꯭ꯋꯥꯂꯤꯇꯤ ꯑꯣꯏꯕ ꯑꯗꯨꯒꯤ ꯄꯣꯠꯁꯨ ꯃꯌꯥꯝ ꯑꯃ ꯎꯈ꯭ꯔꯦ꯫ ꯑꯩ ꯑꯣꯖꯥ ꯇꯣꯝꯆꯥ ꯂꯥꯛꯆꯒꯦ꯫ ꯑꯣꯖꯥ, ꯑꯩꯈꯣꯏ ꯉꯁꯤꯃꯛꯀꯤꯁꯨ ꯑꯩꯈꯣꯏꯒꯤ ꯑꯣꯖꯥ ꯇꯦꯟꯇꯛꯅ ꯊꯝꯕꯤꯌꯨ ꯑꯣꯖꯥ, ꯑꯩꯈꯣꯏꯒꯤ ꯋꯥꯔꯣꯏꯁꯤꯟ ꯑꯣꯏꯅ꯫ ꯑꯗꯨꯒ ꯑꯩꯈꯣꯏ ꯑꯣꯅꯔꯦꯕꯜ ꯀꯩꯅꯣ ꯍꯥꯏꯇꯥꯔꯦ, ꯑꯩꯈꯣꯏꯒꯤ MLA ꯑꯩꯈꯣꯏꯒꯤ RK ꯏꯃꯨꯅꯁꯨ ꯃꯍꯥꯛꯀꯤ ꯐꯦꯁꯕꯨꯛ ꯄꯣꯁ ꯑꯃꯒꯁꯨ ꯊꯥꯒꯠꯂꯛꯄꯁꯤ, CEPWEPACꯒꯤ ꯏꯟꯖꯤꯅꯤꯌꯥꯔ ꯀꯣꯟꯇ꯭ꯔꯦꯛꯇꯔ ꯃꯈꯣꯏꯗ ꯂꯥꯁ ꯋꯥꯔꯅꯤꯡ ꯄꯤꯕꯒꯤ ꯄꯣꯁ ꯑꯃ ꯊꯥꯒꯠꯂꯛꯑꯦ꯫ ꯑꯗꯨꯒ ꯅꯦꯁꯅꯦꯜ ꯍꯥꯏꯋꯦ ꯑꯃꯒ ꯂꯩꯀꯥꯏꯗꯅ ꯑꯩꯈꯣꯏꯒꯤ ꯇꯦꯔꯥꯒꯤ ꯁꯒꯣꯜꯕꯟꯒꯤ ꯂꯝꯕꯤꯁꯤꯗ ꯁꯤꯋꯔꯦꯖꯀꯤ ꯂꯝꯕꯤ ꯃꯌꯥꯝ ꯇꯧꯈꯥꯏꯔꯒ ꯂꯩꯕ, ꯃꯁꯤ ꯄꯤꯔꯤꯕ ꯅꯣꯡ ꯅꯤꯅꯤꯁꯤꯗ ꯌꯥꯝ ꯊꯨꯅ ꯂꯣꯏꯁꯤꯜꯂꯣ꯫ ꯑꯗꯨ ꯅꯠꯇ ꯇꯥꯔꯒꯗꯤ ꯑꯩꯈꯣꯏ ꯀꯣꯟꯁꯇꯤꯇ꯭ꯌꯨꯁꯟꯒꯤ ꯑꯗꯨꯝ ꯍꯥꯏꯇꯥꯔꯦꯅꯦ, ꯑꯩꯈꯣꯏꯒꯤ ꯀꯩꯅꯣꯁꯦ, ꯐꯟꯗꯥꯃꯦꯟꯇꯦꯜ ꯔꯥꯏꯠꯁꯦ ꯃꯈꯣꯏꯒꯤ ꯃꯠꯄꯅꯤ, ꯑꯗꯨꯅ ꯃꯤ ꯋꯥꯍꯜꯂꯒ ꯂꯩꯕ, ꯑꯗꯨ ꯁ꯭ꯇ꯭ꯔꯤꯛ ꯑꯦꯛꯁꯟ ꯂꯧꯈꯠꯂꯛꯀꯅꯤ ꯍꯥꯏꯕ ꯄꯣꯠꯁꯨ ꯊꯝꯃꯦ ꯍꯥꯏꯇꯥꯔꯦ꯫ ꯁꯤꯒꯨꯝꯕꯒꯤꯁꯨ ꯃꯌꯥꯝ ꯀꯣꯑꯣꯔꯗꯤꯅꯦꯠ ꯇꯧꯗꯕꯒꯤ, ꯑꯩꯈꯣꯏ ꯀꯣꯂꯥꯕꯔꯦꯠ ꯇꯧꯗꯕ ꯄꯣꯠꯁꯨ ꯃꯌꯥꯝ ꯑꯃ ꯂꯩ꯫ ꯑꯗꯨꯅ ꯗꯥꯏꯇꯁꯦ ꯀꯅꯥꯅ ꯂꯧꯒꯗꯣꯏꯅꯣ? ꯊꯝꯖꯈꯤꯕ ꯑꯗꯨꯃꯥꯏꯅ ꯃꯤꯆꯝ ꯃꯤꯌꯥꯝ ꯑꯩꯈꯣꯏꯅ ꯗꯥꯏꯇꯁꯦ ꯑꯗꯨꯝ ꯂꯧꯖꯕ, ꯑꯦꯛꯁꯤꯗꯦꯟ ꯊꯣꯛꯂꯛꯑꯁꯨ ꯗꯥꯏꯇ ꯑꯩꯈꯣꯏꯅ ꯂꯧꯕ, ꯁꯤꯕ ꯅꯥꯕ ꯑꯁꯣꯛ ꯑꯄꯟ ꯇꯧꯔꯁꯨ ꯑꯩꯈꯣꯏꯅ ꯑꯗꯨꯝ ꯂꯧꯖꯕ, ꯁꯤꯒꯤ ꯄꯣꯠꯁꯤ ꯍꯧꯖꯤꯛ ꯂꯥꯛꯇꯧꯔꯤꯕ꯭ꯔꯥ ꯍꯥꯏꯕ ꯄꯣꯠꯇꯨ ꯑꯃ ꯂꯩꯔꯦ꯫ ꯑꯩ ꯂꯣꯏꯁꯤꯜꯂꯛꯄ ꯑꯣꯏꯅ ꯑꯣꯖꯥꯅ ꯇꯦꯟꯇꯪ ꯊꯝꯕꯤꯔꯣ꯫ ꯑꯩ ꯌꯥꯝ ꯁꯥꯡꯅ ꯉꯥꯡꯖꯔꯣꯏ꯫ ꯑꯩꯅ ꯍꯥꯏꯖꯕꯗꯨꯅꯤ, ꯑꯩꯒꯤ ꯁꯤꯟꯐꯝꯗꯤ ꯄ꯭ꯔꯣꯐꯦꯁꯟꯗꯤ ꯑꯩ ꯀꯩꯅꯣꯅꯤ, ꯈꯕꯔ, ꯑꯩ ꯖꯔꯅꯦꯂꯤꯁ ꯑꯃꯅꯦꯕꯀꯣ꯫ ꯑꯗ ꯑꯩ ꯁꯥꯡꯅ ꯉꯥꯡꯖꯔꯣꯏ, ꯑꯩ ꯗꯤꯁꯀꯁꯟꯗ ꯑꯩ ꯁꯨꯃꯥꯏꯅ ꯇꯧꯕꯁꯨ ꯄꯥꯝꯕꯁꯨ ꯄꯥꯝꯖꯗꯦꯀꯣ꯫ ꯑꯗꯨꯒ ꯑꯩ ꯄꯥꯝꯖꯔꯣꯏ, ꯍꯧꯖꯤꯛ ꯍꯧꯖꯤꯛ ꯑꯩꯈꯣꯏꯒꯤ ꯃꯅꯤꯄꯨꯔꯒꯤ ꯂꯝꯕꯤ ꯊꯣꯡꯒꯤ ꯐꯤꯕꯝ ꯑꯗꯨꯛꯀꯤ ꯃꯇꯤꯛ ꯐꯠꯇ꯭ꯔꯦ, ꯃꯤꯌꯥꯝ ꯑꯗꯨꯛꯀꯤ ꯃꯇꯤꯛ ꯋꯥꯔꯦ꯫ ꯍꯥꯏꯕꯁꯤ ꯈꯪꯉꯤ꯫ ꯑꯣꯏꯔꯤꯕ ꯐꯤꯕꯝ ꯑꯁꯤꯗ ꯑꯣꯅꯔꯦꯕꯜꯒꯤ ꯍꯥꯏ ꯀꯣꯔꯠꯅꯀꯣ ꯑꯩꯈꯣꯏꯒꯤ ꯂꯧꯈꯠꯄꯤꯔꯛꯏꯕ ꯁꯤ ꯑꯩ ꯌꯥꯝꯅ ꯑꯩꯈꯣꯏꯒꯤ ꯌꯥꯝꯅ ꯅꯨꯡꯉꯥꯏꯖꯩ꯫ ꯌꯥꯝ ꯄꯦꯟꯖꯩ꯫ ꯑꯆꯨꯝꯕ ꯀꯔꯤꯅꯣ, ꯑꯔꯥꯟꯕ ꯀꯔꯤꯅꯣ ꯍꯥꯏꯗꯨ ꯈꯪꯕ ꯉꯝꯕꯒꯤ ꯂꯝꯕꯤ ꯑꯃꯗꯤ ꯑꯩꯈꯣꯏ ꯄꯨꯕꯤꯔꯛꯑꯦ ꯏꯁꯣꯔꯅ ꯍꯥꯏꯇꯥꯔꯦꯀꯣ꯫ ꯑꯗꯣ ꯑꯦꯅꯤ ꯁꯦꯛꯁꯟ ꯈꯨꯗꯤꯡꯃꯛꯇꯒꯤ, ꯖꯔꯅꯦꯂꯤꯁꯀꯤ ꯑꯣꯏꯔꯁꯨ, ꯑꯇꯣꯞꯄ ꯑꯣꯏꯔꯒꯁꯨ, ꯁ꯭ꯋꯥꯏꯗ ꯂꯩꯕꯥꯛꯁꯤꯗ ꯑꯣꯏꯂꯝ ꯊꯨꯡ ꯐꯠꯇ꯭ꯔꯤꯕꯁꯦ ꯀꯅꯥꯅꯣ, ꯀꯩꯗꯧꯅꯣ ꯍꯥꯏꯕꯗ ꯃꯌꯥꯝꯒꯤ ꯄ꯭ꯔꯦꯁꯔ ꯒ꯭ꯔꯨꯞ ꯇꯧꯔꯒ ꯑꯩꯈꯣꯏ ꯃꯁꯤ ꯑꯐꯕ ꯁꯦꯝꯅꯕ, ꯐꯠꯇꯕꯗꯣ ꯀꯅꯥꯅꯣ ꯍꯥꯏꯕꯗꯣ ꯑꯩꯈꯣꯏ ꯃꯌꯥꯝ ꯇꯧꯔꯒꯅ ꯁꯤ ꯊꯕꯛ ꯑꯣꯟꯊꯣꯛꯅꯕ ꯍꯣꯠꯅꯕ ꯄꯥꯝꯃꯤꯀꯣ꯫ ꯑꯗꯨꯅ ꯑꯩꯈꯣꯏ ꯃꯇꯝ ꯑꯩ ꯀꯩꯁꯨ ꯍꯥꯏꯖꯅꯤꯡꯗꯦ꯫ ꯍꯥꯏꯅꯤꯡꯗꯦꯗꯤ ꯑꯩ ꯍꯥꯏꯒꯦꯕꯨꯗꯤ ꯌꯥꯝ ꯍꯥꯏꯕ ꯌꯥꯏꯀꯣ꯫ ꯑꯗꯣ ꯑꯩ ꯁ꯭ꯋꯥꯏ ꯂꯣꯏꯁꯤꯟꯖꯔꯒꯦ ꯑꯩ꯫ ꯑꯣꯀꯦ, ꯑꯣꯖꯥ꯫ So much, ꯑꯣꯖꯥꯅꯁꯨ ꯌꯥꯝ ꯐꯖꯅ ꯁꯦꯀꯦꯟ ꯔꯥꯎꯟꯗ ꯊꯝꯕꯤꯈꯤ꯫